ꯏꯔꯝꯗꯝ ꯏꯄꯥꯎ ꯌꯨꯇ꯭ꯌꯨꯕ ꯆꯦꯅꯦꯜ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡꯗꯒꯤ ꯃꯔꯨꯑꯣꯏꯕ ꯄꯥꯎ ꯈꯔ ꯄꯥꯊꯣꯛꯆꯔꯤ꯫ ꯑꯍꯥꯟꯕꯗ ꯃꯔꯨꯑꯣꯏꯕ ꯄꯥꯎ꯫ ꯁꯉꯥꯏ ꯐꯦꯁꯇꯤꯚꯦꯜꯗ ꯕꯣꯝ ꯂꯪꯁꯤꯟꯒꯅꯤ ꯍꯥꯏꯅ ꯐꯦꯁꯕꯨꯛꯇ ꯊꯥꯒꯠꯂꯛꯈꯤꯕ KCP MFLꯒꯤ ꯃꯤꯑꯣꯏ ꯑꯍꯨꯝ ꯁꯦꯀ꯭ꯌꯨꯔꯤꯇꯤ ꯐꯣꯔꯁꯅ ꯐꯥꯔꯦ꯫ ꯁꯦꯀ꯭ꯌꯨꯔꯤꯇꯤ ꯐꯣꯔꯁꯅ ꯆꯥꯏꯜ ꯄ꯭ꯔꯣꯇꯦꯁꯇꯔ ꯀꯌꯥ ꯇꯝꯊꯤꯅ ꯐꯨꯕꯒꯤ ꯃꯥꯌꯣꯛꯇ MCPCRꯅ ꯑꯦꯗꯚꯥꯏꯖꯔꯤ ꯏꯁꯨ ꯇꯧꯈ꯭ꯔꯦ꯫ BJPꯒꯤ MLAꯁꯤꯡ ꯗꯤꯜꯂꯤꯗ ꯀꯧꯔꯛꯄꯒꯤ ꯋꯥꯐꯝ ꯃꯅꯥ ꯃꯅꯤꯟ ꯅꯥꯏꯅꯈꯤꯗ꯭ꯔꯦ꯫ ꯗꯤꯁꯦꯝꯕꯔ 19 ꯐꯥꯎꯕ ꯂꯩꯉꯥꯛ ꯁꯦꯝꯕꯒꯤ ꯋꯥ ꯅꯥꯗ ꯍꯥꯞꯂꯣꯏꯗꯧꯔꯤ꯫ ꯁꯦꯀ꯭ꯌꯨꯔꯤꯇꯤ ꯐꯣꯔꯁꯅ IDPꯁꯤꯡꯗ ꯆꯠꯊꯈꯤꯕ ꯊꯧꯑꯣꯡ ꯀꯟꯗꯦꯝ ꯇꯧꯏ꯫ ꯃꯈꯥ ꯇꯥꯅ ꯆꯠꯊꯕꯤꯒꯅꯨ, ꯑꯀꯟꯕ ꯏꯍꯧ ꯂꯥꯛꯅꯕ ꯁꯤꯟꯒꯅꯨ ꯍꯥꯏꯅ KSAꯅ ꯐꯣꯡꯗꯣꯔꯛꯂꯤ꯫ ꯇꯥꯡꯈꯨꯜꯅ ꯄꯥꯁꯇꯔ, ꯃꯩꯇꯩꯅ ꯗꯣꯛꯇꯔ, ꯏꯟꯖꯤꯅꯤꯌꯥꯔ ꯑꯣꯏꯅꯕ ꯍꯣꯠꯅꯔꯤꯉꯩꯗ ꯁꯦꯀ꯭ꯔꯦꯇꯔꯤꯌꯦꯠꯇ ꯃꯤꯇꯣꯞꯅ ꯐꯝꯈꯤꯕꯅꯤ ꯍꯥꯏꯅ ꯏꯆꯝꯒꯤ ꯍꯥꯟꯅꯒꯤ ꯄ꯭ꯔꯁꯤꯗꯦꯟꯠ M ꯔꯥꯖꯦꯟꯗ꯭ꯔꯣꯅ ꯐꯣꯡꯗꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯁꯉꯥꯏ ꯐꯦꯁꯇꯤꯚꯦꯜꯗ ꯕꯣꯝ ꯂꯪꯁꯤꯟꯒꯅꯤ ꯍꯥꯏꯅ ꯐꯦꯁꯕꯨꯛꯇ ꯊꯥꯒꯠꯂꯛꯈꯤꯕ KCP MFLꯒꯤ ꯃꯤꯑꯣꯏ ꯑꯍꯨꯝ ꯁꯦꯀ꯭ꯌꯨꯔꯤꯇꯤ ꯐꯣꯔꯁꯅ ꯐꯥꯔꯦ꯫ ꯃꯩꯇꯩ ꯂꯥꯟꯃꯤ ꯅꯥꯎꯇꯤꯕꯣꯏ ꯍꯥꯏꯕ ꯐꯦꯁꯕꯨꯛ ꯁꯤꯖꯤꯟꯅꯕ ꯑꯃꯅ ꯍꯧꯖꯤꯛ ꯄꯥꯡꯊꯣꯛꯂꯤꯕ ꯃꯅꯤꯄꯨꯔ ꯁꯉꯥꯏ ꯐꯦꯁꯇꯤꯚꯦꯜ ꯑꯁꯤꯗ ꯕꯣꯝ ꯂꯪꯁꯤꯟꯅꯕꯒꯤ ꯋꯥꯐꯝ ꯐꯣꯡꯗꯣꯛꯈꯤꯕ ꯑꯗꯨꯗ ꯆꯦꯟꯅꯕ ꯑꯥꯏꯟꯅ ꯊꯤꯡꯈ꯭ꯔꯕ ꯂꯥꯜꯍꯧꯂꯨꯞ KCP MFLꯒꯤ ꯃꯤꯑꯣꯏ ꯑꯍꯨꯝ ꯁꯦꯀ꯭ꯌꯨꯔꯤꯇꯤ ꯐꯣꯔꯁꯅ ꯐꯥꯔꯦ ꯍꯥꯏꯔꯤ꯫ ꯍꯤꯔꯝ ꯑꯁꯤꯒꯤ ꯃꯇꯥꯡꯗ ꯄꯨꯂꯤꯁꯀꯤ ꯄꯥꯎ ꯑꯃꯅ ꯍꯥꯏ, ꯍꯧꯈꯤꯕ ꯅꯕꯦꯝꯕꯔ 21ꯗ ꯃꯩꯇꯩ ꯂꯥꯟꯃꯤ ꯅꯥꯎꯇꯤꯕꯣꯏ ꯍꯥꯏꯕ ꯐꯦꯁꯕꯨꯛ ꯑꯦꯀꯥꯎꯟꯠ ꯑꯃꯗꯒꯤ ꯍꯧꯖꯤꯛ ꯄꯥꯡꯊꯣꯛꯂꯤꯕ ꯃꯅꯤꯄꯨꯔ ꯁꯉꯥꯏ ꯐꯦꯁꯇꯤꯚꯦꯜ ꯑꯁꯤꯗ ꯕꯣꯝ ꯄꯣꯈꯥꯏꯍꯟꯕꯒꯤ ꯋꯥꯐꯝꯁꯤꯡ ꯌꯥꯎꯕ ꯚꯤꯗꯤꯑꯣ ꯑꯃ ꯄꯣꯁꯠ ꯇꯧꯔꯛꯈꯤ꯫ ꯃꯗꯨꯒꯤ ꯃꯇꯨꯡ ꯃꯅꯤꯄꯨꯔ ꯄꯨꯂꯤꯁ ꯑꯃꯁꯨꯡ ꯑꯁꯥꯝ ꯔꯥꯏꯐꯜꯁꯀꯤ ꯄꯥꯔꯁꯣꯅꯦꯜꯁꯤꯡꯅ ꯊꯤꯕ ꯍꯨꯝꯕꯒꯤ ꯊꯕꯛ ꯆꯠꯊꯕꯗ ꯐꯦꯁꯕꯨꯛꯀꯤ ꯚꯤꯗꯤꯑꯣ ꯄꯣꯁꯠ ꯑꯗꯨꯒ ꯃꯔꯤ ꯂꯩꯅꯅ ꯑꯥꯏꯟꯅ ꯊꯤꯡꯈ꯭ꯔꯕ ꯂꯥꯜꯍꯧꯂꯨꯞ KCP MFLꯒꯤ ꯀꯥꯗꯔ ꯑꯍꯨꯝ ꯐꯥꯕ ꯉꯝꯈꯤ ꯍꯥꯏꯔꯤ꯫ ꯄꯥꯎ ꯑꯁꯤꯅ ꯍꯥꯏ, ꯐꯥꯔꯕ ꯃꯤꯑꯣꯏꯁꯤꯡ ꯑꯗꯨꯗꯤ ꯍꯧꯖꯤꯛ ꯄꯥꯡꯊꯣꯛꯂꯤꯕ ꯁꯉꯥꯏ ꯐꯦꯁꯇꯤꯚꯦꯜ ꯑꯁꯤꯗ ꯒ꯭ꯔꯦꯅꯦꯗ ꯂꯪꯁꯤꯟꯅꯕꯒꯤ ꯊꯧꯔꯥꯡ ꯇꯧꯕꯗ ꯌꯥꯎꯕ ꯋꯥꯡꯖꯤꯡ ꯕꯖꯥꯔꯗꯒꯤ ꯃꯁꯥꯒꯤ ꯆꯍꯤ 29 ꯔꯣꯝ ꯁꯨꯔꯕ ꯐꯥꯝꯗꯣꯝ ꯐꯥꯝꯄꯣꯛ ꯑꯦꯂꯤꯌꯥꯁ ꯑꯖꯌ ꯑꯦꯂꯤꯌꯥꯁ ꯑꯕꯨꯡꯆꯥ, ꯃꯤꯌꯥꯝꯗꯒꯤ ꯁꯦꯟꯈꯥꯏ ꯊꯨꯝꯈꯥꯏ ꯇꯧꯕꯗ ꯆꯦꯟꯅꯕ ꯏꯝꯐꯥꯜ ꯏꯁ ꯑꯣꯀ꯭ꯔꯝ ꯆꯨꯊꯦꯛꯇꯒꯤ ꯂꯥꯏꯁ꯭ꯔꯝ ꯁꯣꯅꯤꯌꯥ, ꯆꯍꯤ 31, ꯑꯃꯗꯤ ꯏꯝꯐꯥꯜ ꯋꯦꯁꯀꯤ ꯇꯦꯔꯥ ꯁꯥꯗꯣꯛꯄꯝ ꯂꯩꯀꯥꯏꯗꯒꯤ ꯃꯁꯥꯒꯤ ꯆꯍꯤ 22 ꯔꯣꯝ ꯁꯨꯔꯕ ꯁꯂꯥꯝ ꯂꯨꯋꯥꯡꯕ ꯃꯩꯇꯩ ꯀꯧꯏ ꯍꯥꯏꯅ ꯄꯨꯂꯤꯁꯀꯤ ꯄꯥꯎ ꯑꯁꯤꯅ ꯃꯈꯥ ꯇꯥꯔꯤ꯫ ꯉꯥꯃꯤꯁꯤꯡꯗ ꯂꯣꯟ ꯄꯤꯒꯅꯤ ꯍꯥꯏꯗꯨꯅ ꯁꯦꯜ ꯈꯣꯝꯒꯠꯈꯤꯕ DFO ꯑꯍꯨꯝ ꯗꯤꯁꯦꯝꯕꯔ 1 ꯐꯥꯎꯕꯒꯤ ꯃꯅꯨꯡꯗ ꯂꯨꯞꯇ ꯄꯥꯎ ꯐꯥꯎꯔꯛꯀꯗꯕꯅꯤ ꯍꯥꯏꯅ KCP MC ꯌꯨꯅꯤꯐꯤꯀꯦꯁꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯉꯥꯒꯤ ꯐꯥꯔꯝ ꯇꯧꯔꯤꯕꯁꯤꯡꯗꯒꯤ ꯂꯣꯟ ꯄꯤꯒꯅꯤ ꯍꯥꯏꯗꯨꯅ ꯁꯦꯜ ꯂꯧꯈꯤꯕ ꯗꯤꯁꯇ꯭ꯔꯤꯛ ꯐꯤꯁꯔꯤ ꯑꯣꯐꯤꯁꯥꯔ ꯑꯍꯨꯝ ꯂꯥꯛꯂꯤꯕ ꯗꯤꯁꯦꯝꯕꯔ 1 ꯐꯥꯎꯕꯒꯤ ꯃꯅꯨꯡꯗ KCP MC ꯌꯨꯅꯤꯐꯤꯀꯦꯁꯟꯗ ꯄꯥꯎ ꯐꯥꯎꯔꯛꯀꯗꯕꯅꯤ ꯑꯃꯗꯤ ꯑꯀꯟꯕ ꯃꯤꯠꯌꯦꯡ ꯆꯪꯂꯒꯅꯤ ꯍꯥꯏꯅ ꯑꯥꯏꯟꯅ ꯊꯤꯡꯈ꯭ꯔꯕ ꯂꯥꯜꯍꯧ ꯂꯨꯞ KCP MC ꯌꯨꯅꯤꯐꯤꯀꯦꯁꯟꯅ ꯋꯥꯐꯝ ꯊꯝꯂꯛꯂꯤ꯫ ꯉꯁꯤ ꯂꯨꯞ ꯑꯁꯤꯒꯤ PRO ꯆꯤꯡꯈꯩꯉꯥꯟꯕꯅ ꯈꯨꯌꯦꯛ ꯄꯤꯗꯨꯅ ꯊꯣꯔꯛꯄ ꯆꯦꯔꯣꯜ ꯑꯃꯗ ꯀꯨꯝꯖꯥ 2023-24ꯒꯤ ꯑꯣꯏꯅ PMMSYꯒꯤ ꯃꯈꯥꯗ ꯊꯧꯕꯥꯜ ꯑꯃꯗꯤ ꯀꯛꯆꯤꯡ ꯗꯤꯁꯇ꯭ꯔꯤꯛꯀꯤ ꯃꯅꯨꯡꯗ ꯂꯩꯔꯤꯕ ꯉꯥꯒꯤ ꯐꯥꯔꯝ ꯇꯧꯔꯤꯕ ꯂꯧꯃꯤ 800 ꯔꯣꯝꯗꯒꯤ ꯂꯣꯟ ꯄꯤꯒꯅꯤ ꯍꯥꯏꯗꯨꯅ ꯉꯥꯃꯤ ꯑꯃꯃꯝꯗꯒꯤ ꯂꯨꯄꯥ 5000ꯗꯒꯤ 10 ꯐꯥꯎꯕ ꯂꯧꯕꯤꯈ꯭ꯔꯦ꯫ ꯊꯧꯕꯥꯜ ꯑꯃꯗꯤ ꯀꯛꯆꯤꯡ ꯗꯤꯁꯇ꯭ꯔꯤꯛꯀꯤ ꯗꯤꯁꯇ꯭ꯔꯤꯛ ꯐꯤꯁꯔꯤ ꯑꯣꯐꯤꯁꯥꯔ ꯑꯣꯏꯔꯝꯕ Y ꯙꯅꯦꯁꯣꯔ, ꯃꯅꯤꯛꯆꯥꯟ ꯑꯃꯗꯤ L ꯂꯤꯟꯗꯥꯂꯤ ꯆꯅꯨꯅ ꯅꯝꯊꯥꯛ ꯇꯧꯔꯒ ꯁꯦꯜ ꯈꯣꯝꯒꯠꯈꯤꯕ ꯂꯥꯏꯕꯛ ꯊꯤꯕꯅꯤ ꯍꯥꯏꯅ ꯃꯔꯥꯜ ꯁꯤꯔꯛꯂꯤ꯫ ꯆꯦꯔꯣꯜ ꯑꯁꯤꯅ ꯍꯥꯏ, ꯂꯝꯗꯝ ꯑꯁꯤꯒꯤ ꯉꯥꯒꯤ ꯐꯥꯔꯝ ꯇꯧꯔꯤꯕ ꯂꯧꯃꯤꯁꯤꯡꯅ ꯉꯥꯒꯤ ꯄꯣꯠꯊꯣꯛ ꯍꯦꯟꯒꯠꯅꯕ ꯍꯣꯠꯅꯕꯗ ꯏꯁꯤꯡ ꯏꯆꯥꯎ, ꯅꯣꯡꯖꯨ ꯅꯨꯡꯁꯥ ꯃꯥꯌꯣꯛꯅꯗꯨꯅ ꯉꯥ ꯑꯃꯗꯤ ꯁꯦꯜ ꯀꯌꯥ ꯃꯥꯡꯗꯨꯅ ꯂꯩꯔꯤꯕꯅꯤ꯫ ꯇꯥꯟꯖꯥ ꯑꯁꯤꯒꯤ ꯈꯨꯗꯣꯡꯆꯥꯕ ꯂꯧꯗꯨꯅ ꯐꯤꯁꯔꯤ ꯑꯣꯐꯤꯁ ꯊꯧꯕꯥꯜꯗ DFO ꯑꯣꯏꯔꯤꯕꯤ L ꯂꯤꯟꯗꯥꯂꯤ ꯆꯅꯨ, ꯗꯤꯁꯇ꯭ꯔꯤꯛ ꯐꯤꯁꯔꯤ ꯑꯣꯐꯤꯁꯥꯔ ꯀꯛꯆꯤꯡꯗ DFO ꯑꯣꯏꯔꯤꯕ ꯃꯅꯤꯛꯆꯥꯟ ꯑꯃꯗꯤ ꯗꯤꯁꯇ꯭ꯔꯤꯛ ꯐꯤꯁꯔꯤ ꯑꯣꯐꯤꯁꯥꯔ ꯕꯤꯁꯅꯨꯄꯨꯔꯗ DFO ꯑꯣꯏꯔꯤꯕ Y ꯙꯅꯦꯁꯣꯔꯅ ꯂꯣꯟ ꯄꯤꯒꯅꯤ ꯍꯥꯏꯗꯨꯅ ꯁꯦꯜ ꯈꯣꯝꯒꯠꯈ꯭ꯔꯒ ꯉꯁꯤ ꯐꯥꯎꯕ ꯂꯣꯟꯁꯨ ꯄꯤꯔꯝꯗꯅ ꯀꯣꯏꯆꯦꯟ ꯆꯦꯟꯗꯨꯅ ꯂꯩꯔꯤ꯫ ꯈꯣꯝꯒꯠꯈꯤꯕ ꯁꯦꯟꯐꯝꯁꯤꯡ ꯃꯁꯥ ꯃꯁꯥꯗ ꯍꯟꯗꯣꯛꯇ꯭ꯔꯤꯕ ꯑꯁꯤ ꯀꯔꯤꯒꯤꯅꯣ? ꯃꯔꯤ ꯂꯩꯅꯕ ꯗꯤꯄꯥꯔꯠꯃꯦꯟꯠ ꯑꯁꯤꯒꯤ ꯀꯃꯤꯁꯅꯔ, ꯗꯥꯏꯔꯦꯛꯇꯔ ꯌꯥꯎꯅ ꯃꯔꯤ ꯂꯩꯅꯕꯁꯤꯡꯅ ꯑꯀꯟꯕ ꯃꯤꯠꯌꯦꯡ ꯆꯪꯂꯝꯂꯒꯗꯤ ꯂꯨꯞ ꯑꯁꯤꯅ ꯗꯤꯄꯥꯔꯠꯃꯦꯟꯠꯀꯤ ꯃꯀꯣꯛ ꯊꯣꯡꯕꯁꯤꯡꯕꯨ ꯊꯥꯒꯠꯂꯝꯒꯗꯕꯅꯤ꯫ ꯃꯔꯝ ꯑꯗꯨꯅ ꯗꯤꯄꯥꯔꯠꯃꯦꯟꯠ ꯑꯁꯤꯒꯤ ꯁ꯭ꯇꯥꯐ ꯈꯔꯅ ꯈꯣꯝꯒꯠꯈꯤꯕ ꯁꯦꯟꯐꯝꯁꯤꯡ ꯍꯟꯗꯣꯛꯈꯤꯅꯕ ꯃꯥꯡꯖꯧꯅꯅ ꯈꯪꯍꯟꯈ꯭ꯔꯕꯅꯤ꯫ ꯃꯔꯝ ꯑꯗꯨꯅ ꯍꯥꯏꯔꯤꯕ DFO ꯑꯍꯨꯝ ꯑꯁꯤ ꯂꯥꯛꯂꯤꯕ ꯗꯤꯁꯦꯝꯕꯔ 1 ꯐꯥꯎꯕꯒꯤ ꯃꯅꯨꯡꯗ ꯂꯨꯞ ꯑꯁꯤꯗ ꯄꯥꯎ ꯐꯥꯎꯔꯛꯀꯗꯕꯅꯤ, ꯅꯠꯇ꯭ꯔꯕꯗꯤ ꯃꯈꯣꯏꯒꯤ ꯃꯊꯛꯇ ꯑꯀꯟꯕ ꯃꯤꯠꯌꯦꯡ ꯆꯪꯂꯒꯅꯤ ꯍꯥꯏꯔꯤ꯫ BJPꯒꯤ MLAꯁꯤꯡ ꯗꯤꯜꯂꯤꯗ ꯀꯧꯔꯛꯄꯒꯤ ꯋꯥꯐꯝ ꯃꯅꯥ ꯃꯅꯤꯟ ꯅꯥꯏꯅꯈꯤꯗ꯭ꯔꯦ꯫ ꯗꯤꯁꯦꯝꯕꯔ 19 ꯐꯥꯎꯕ ꯂꯩꯉꯥꯛ ꯁꯦꯝꯕꯒꯤ ꯋꯥ ꯅꯥꯗ ꯍꯥꯞꯂꯣꯏꯗꯧꯔꯤ꯫ ꯚꯥꯔꯇꯤꯌ ꯖꯅꯇꯥ ꯄꯥꯔꯇꯤ, BJPꯒꯤ ꯁꯦꯟꯇ꯭ꯔꯦꯜ ꯂꯤꯗꯔꯁꯤꯡꯅ ꯃꯅꯤꯄꯨꯔꯗ ꯂꯩꯉꯥꯛ ꯂꯩꯍꯟꯅꯕꯒꯤ ꯑꯔꯣꯏꯕ ꯇꯥꯡꯀꯛ ꯑꯣꯏꯅ MLAꯁꯤꯡ ꯗꯤꯜꯂꯤꯗ ꯀꯧꯔꯛꯀꯅꯤ ꯍꯥꯏꯔꯝꯕꯗꯨ ꯅꯕꯦꯝꯕꯔ ꯊꯥ ꯂꯣꯏꯁꯤꯜꯂꯛꯀꯗꯕ ꯉꯁꯤ ꯅꯤꯅꯤ ꯍꯨꯝꯅꯤ ꯈꯛꯇ ꯉꯥꯏꯁꯤꯜꯂꯛꯂꯕ ꯐꯥꯎꯕ ꯃꯅꯥ ꯃꯅꯤꯟ ꯅꯥꯏꯔꯛꯈꯤꯗ꯭ꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯅꯤꯄꯨꯔꯗ ꯄꯣꯄꯨꯂꯔ ꯒꯚꯔꯟꯃꯦꯟꯠ ꯑꯃ ꯂꯤꯡꯕ ꯅꯠꯇ꯭ꯔꯒ ꯍꯥꯎꯁ ꯗꯤꯖꯣꯜꯚ ꯇꯧꯕ ꯍꯥꯏꯕꯁꯤ ꯂꯥꯛꯂꯤꯕ ꯗꯤꯁꯦꯝꯕꯔ 19 ꯐꯥꯎꯕꯒꯤ ꯃꯅꯨꯡꯗ ꯁꯣꯏꯗꯅ ꯈꯪꯂꯒꯅꯤ꯫ ꯗꯤꯁꯦꯝꯕꯔ 19 ꯐꯥꯎꯕꯗꯤ ꯃꯅꯤꯄꯨꯔꯗ ꯄꯣꯄꯨꯂꯔ ꯒꯚꯔꯟꯃꯦꯟꯠ ꯑꯃ ꯁꯦꯝꯕꯒꯤ ꯋꯥꯐꯝ ꯅꯥꯗ ꯍꯥꯞꯂꯣꯏꯗꯧꯔꯤ꯫ ꯁꯦꯟꯇꯔꯒꯤ ꯂꯨꯆꯤꯡꯕꯁꯤꯡꯅ ꯄꯣꯄꯨꯂꯔ ꯒꯚꯔꯟꯃꯦꯟꯠ ꯑꯃ ꯃꯅꯤꯄꯨꯔꯗ ꯊꯝꯒꯦ ꯍꯥꯏꯕ ꯇꯥꯔꯒꯗꯤ ꯗꯤꯁꯦꯝꯕꯔꯒꯤ ꯂꯣꯏꯁꯤꯜꯂꯛꯄ ꯁꯔꯨꯛ ꯅꯠꯇ꯭ꯔꯒ ꯖꯅꯋꯥꯔꯤ ꯊꯥꯈꯥꯏ ꯐꯥꯎꯕꯒꯤ ꯃꯅꯨꯡꯗ ꯑꯣꯟꯊꯣꯔꯛꯄ ꯌꯥꯏ꯫ ꯄꯥꯎ ꯑꯁꯤꯅ ꯍꯥꯏ, ꯍꯥꯟꯅꯅ ꯄꯥꯔꯂꯤꯌꯥꯃꯦꯟꯠꯀꯤ ꯅꯤꯡꯊꯝ ꯃꯤꯐꯝ ꯗꯤꯁꯦꯝꯕꯔ 1ꯗꯒꯤ ꯍꯧꯔꯒ ꯗꯤꯁꯦꯝꯕꯔ 19 ꯐꯥꯎꯕ ꯆꯠꯊꯒꯅꯤ ꯍꯥꯏꯅ ꯂꯥꯎꯊꯣꯛꯈ꯭ꯔꯦ꯫ ꯄꯥꯔꯂꯤꯌꯥꯃꯦꯟꯠ ꯁꯦꯁꯟ ꯃꯅꯨꯡꯗ ꯍꯧꯖꯤꯛ ꯐꯥꯎꯕꯒꯤ ꯃꯅꯨꯡꯗ ꯃꯅꯤꯄꯨꯔꯒꯤ ꯃꯇꯥꯡꯗ ꯀꯔꯤ ꯕꯤꯜ ꯄꯨꯊꯣꯛꯀꯗꯒꯦ ꯍꯥꯏꯕ ꯆꯞ ꯆꯥꯅ ꯋꯥꯔꯦꯞ ꯂꯧꯕꯒꯤ ꯄꯥꯎ ꯂꯩꯇꯦ꯫ ꯍꯧꯖꯤꯛ ꯊꯝꯂꯤꯕ ꯁꯁꯄꯦꯟꯗꯦꯗ ꯑꯦꯅꯤꯃꯦꯁꯟ ꯑꯁꯤꯗꯤ ꯃꯈꯥ ꯁꯝꯊꯔꯔꯣꯏ, ꯃꯔꯝꯗꯤ ꯃꯤꯈꯜꯒꯤ ꯃꯇꯝ ꯆꯍꯤ ꯑꯃ ꯐꯥꯔꯛꯇ꯭ꯔꯕ ꯃꯇꯝꯗ ꯒꯚꯔꯟꯃꯦꯟꯠ ꯑꯃ ꯁꯦꯝꯍꯟꯅꯕꯒꯤꯗꯃꯛ ꯄ꯭ꯔꯁꯤꯗꯦꯟꯠ ꯔꯨꯜ ꯂꯧꯊꯣꯛꯄ ꯍꯥꯏꯕꯁꯤ ꯀꯟꯚꯦꯟꯁꯟꯗ ꯀꯌꯥ ꯇꯧꯅꯗꯦ꯫ ꯃꯗꯨꯅ ꯃꯔꯝ ꯑꯣꯏꯔꯒ ꯁꯁꯄꯦꯟꯗꯦꯗ ꯑꯦꯅꯤꯃꯦꯁꯟꯒꯤ ꯑꯣꯏꯅꯗꯤ ꯃꯊꯪ ꯆꯍꯤꯒꯤ ꯐꯦꯕ꯭ꯔꯨꯋꯥꯔꯤ 13 ꯐꯥꯎꯕꯒꯤ ꯃꯅꯨꯡꯗ ꯂꯣꯏꯁꯤꯜꯂꯒꯅꯤ꯫ ꯑꯗꯨꯒ ꯀꯔꯤꯒꯨꯝꯕ ꯃꯇꯝꯗ ꯄ꯭ꯔꯁꯤꯗꯦꯟꯠ ꯔꯨꯜ ꯑꯁꯤ ꯃꯈꯥ ꯁꯝꯊꯈꯤꯒꯦ ꯈꯜꯂꯒꯗꯤ ꯍꯥꯎꯁ ꯗꯤꯖꯣꯜꯚ ꯇꯧꯈ꯭ꯔꯒꯅꯤ꯫ ꯃꯁꯤꯒꯤ ꯋꯥꯔꯦꯞ ꯑꯁꯤ ꯍꯟꯗꯛ ꯗꯤꯁꯦꯝꯕꯔ ꯊꯥꯗ ꯄꯥꯡꯊꯣꯛꯀꯗꯧꯔꯤꯕ ꯄꯥꯔꯂꯤꯌꯥꯃꯦꯟꯠ ꯁꯦꯁꯟ ꯑꯁꯤꯗ ꯈꯪꯒꯅꯤ꯫ ꯑꯗꯨꯕꯨ ꯒꯚꯔꯟꯃꯦꯟꯠ ꯑꯃ ꯁꯦꯝꯍꯟꯅꯤꯡꯕꯒꯤ ꯐꯤꯚꯝ ꯑꯃ ꯂꯩꯕ ꯃꯔꯝꯅ ꯗꯤꯁꯦꯝꯕꯔ 19 ꯐꯥꯎꯕꯗꯤ ꯃꯅꯤꯄꯨꯔꯒꯤ ꯑꯦꯁꯦꯝꯕ꯭ꯂꯤꯁꯤꯡꯅ ꯅꯠꯇ꯭ꯔꯒ BJP Manipur state ꯌꯨꯅꯤꯠꯅ ꯐꯅ ꯀꯟꯅ ꯋꯥꯔꯝꯂꯨꯔꯕꯁꯨ ꯅꯨꯡꯗ ꯏꯁꯤꯡ ꯆꯥꯏꯕꯒ ꯃꯥꯟꯅꯒꯅꯤ꯫ ꯁꯨꯞꯅꯇꯒꯤ ꯅꯨꯃꯤꯠ 19ꯅꯤꯒꯤ ꯁꯦꯁꯟ ꯑꯁꯤꯗ ꯃꯅꯤꯄꯨꯔꯒꯤ ꯑꯣꯏꯕ ꯕꯤꯜ ꯑꯅꯤ ꯄꯨꯊꯣꯛꯂꯕ ꯌꯥꯏ ꯍꯥꯏꯅ ꯊꯥꯖꯅꯔꯤ꯫ ꯕꯤꯜ ꯑꯗꯨꯗꯤ ꯍꯥꯏꯋꯦ ꯂꯦꯟ ꯑꯦꯀ꯭ꯋꯤꯖꯤꯁꯟ ꯑꯦꯃꯦꯟꯗꯃꯦꯟꯠ ꯍꯥꯏꯕꯁꯤꯅꯤ꯫ ꯕꯤꯜ ꯑꯁꯤꯅ ꯑꯦꯛ ꯑꯣꯜꯂꯕ ꯃꯇꯝꯗ ꯍꯧꯖꯤꯛ ꯍꯧꯖꯤꯛ ꯁ꯭ꯇꯦꯠ ꯑꯁꯤꯒꯤ ꯃꯅꯨꯡꯗ ꯂꯩꯔꯤꯕ ꯅꯦꯁꯅꯦꯜ ꯍꯥꯏꯋꯦꯁꯤꯡ ꯄꯥꯛꯊꯣꯛ ꯆꯥꯎꯊꯣꯛꯅꯕ ꯍꯣꯠꯅꯕꯗ ꯂꯝ ꯃꯄꯨꯁꯤꯡꯅ ꯆꯥꯎꯔ ꯆꯥꯎꯔꯕ ꯂꯝꯒꯤ ꯀꯝꯄꯦꯟꯁꯦꯁꯟꯒꯤ ꯗꯤꯃꯥꯟ ꯇꯧꯔꯛꯂꯤꯕꯁꯤ ꯆꯨꯅꯕ ꯃꯈꯜꯒꯤ ꯑꯀꯛꯅꯕ ꯆꯥꯡ ꯑꯃꯗ ꯂꯦꯞꯂꯒꯅꯤ꯫ ꯃꯁꯤꯅ ꯂꯝ ꯃꯄꯨꯁꯤꯡꯅ ꯉꯥꯏꯍꯥꯛ ꯂꯩꯇꯅ ꯀꯣꯔꯠꯇ ꯆꯠꯂꯒ ꯑꯌꯦꯠ ꯑꯄꯟ ꯊꯣꯛꯍꯟꯗꯨꯅ ꯗꯦꯕꯂꯞꯃꯦꯟꯠꯇ ꯈꯨꯗꯣꯡ ꯆꯥꯍꯟꯗ꯭ꯔꯤꯕꯁꯤ ꯀꯣꯛꯍꯟꯕ ꯉꯝꯂꯒꯅꯤ ꯍꯥꯏꯅ ꯄꯥꯅꯔꯤ꯫ ꯑꯇꯣꯞꯄ ꯕꯤꯜ ꯑꯃꯅ Manipur Goods and Services Amendment Bill 2025 ꯑꯁꯤꯅꯤ꯫ ꯁ꯭ꯇꯦꯠ ꯑꯁꯤꯗ ꯂꯣꯀꯦꯜꯒꯤ ꯊꯥꯛꯇ ꯂꯩꯔꯤꯕ ꯂꯂꯣꯟꯕꯁꯤꯡꯗꯒꯤ GST ꯂꯧꯅꯅꯕ ꯑꯃꯁꯨꯡ ꯁ꯭ꯇꯦꯠꯀꯤ ꯍꯧꯖꯤꯛ ꯂꯩꯔꯤꯕ ꯁꯦꯜ ꯊꯨꯝꯒꯤ ꯑꯋꯥꯕ ꯐꯤꯚꯝ ꯑꯁꯤ ꯈꯖꯤꯛꯇꯪ ꯀꯣꯛꯍꯟꯕ ꯌꯥꯅꯅꯕ ꯕꯤꯜ ꯑꯁꯤ ꯁꯦꯝꯗꯣꯛꯄꯒꯤ ꯇꯉꯥꯏꯐꯗꯕ ꯂꯩꯔꯦ ꯍꯥꯏꯕꯁꯤ ꯃꯃꯥꯡꯒꯤ ꯄꯥꯔꯂꯤꯌꯥꯃꯦꯟꯠ ꯃꯤꯐꯝꯗꯁꯨ ꯈꯪꯕ ꯉꯝꯈ꯭ꯔꯕꯅꯤ꯫ ꯑꯗꯨꯃꯛꯄꯨ ꯃꯅꯤꯄꯨꯔꯗ ꯍꯧꯖꯤꯛ ꯊꯝꯂꯤꯕ ꯁꯁꯄꯦꯟꯗꯦꯗ ꯑꯦꯅꯤꯃꯦꯁꯟ ꯑꯁꯤꯒꯤ ꯃꯍꯨꯠꯇ ꯍꯥꯎꯁ ꯗꯤꯖꯣꯜꯚ ꯇꯧꯒꯦ ꯍꯥꯏꯔꯒꯗꯤ ꯕꯤꯜ ꯑꯃ ꯑꯃꯨꯛ ꯍꯥꯎꯁꯇ ꯄꯨꯊꯣꯔꯛꯀꯅꯤ꯫ ꯃꯗꯨꯒꯤ ꯕꯤꯜ ꯑꯗꯨꯃꯗꯤ ꯍꯣꯝ ꯃꯤꯅꯤꯁꯇ꯭ꯔꯤꯅ ꯄꯨꯊꯣꯔꯛꯀꯗ꯭ꯔꯥ ꯄꯨꯊꯣꯛꯂꯔꯣꯏꯗ꯭ꯔꯥ ꯍꯥꯏꯕ ꯈꯪꯕ ꯉꯝꯗ꯭ꯔꯤ ꯍꯥꯏꯔꯤ꯫ ꯇꯥꯡꯈꯨꯜꯅ ꯄꯥꯁꯇꯔ, ꯃꯩꯇꯩꯅ ꯗꯣꯛꯇꯔ, ꯏꯟꯖꯤꯅꯤꯌꯥꯔ ꯑꯣꯏꯅꯕ ꯍꯣꯠꯅꯔꯤꯉꯩꯗ ꯁꯦꯀ꯭ꯔꯦꯇꯔꯤꯌꯦꯠꯇ ꯃꯤꯇꯣꯞꯅ ꯐꯝꯈꯤꯕꯅꯤ꯫ ꯇꯥꯡꯈꯨꯜ ꯂꯥꯏꯔꯤꯛ ꯍꯩꯕꯁꯤꯡꯅ ꯄꯥꯁꯇꯔ ꯑꯗꯨꯒ ꯃꯩꯇꯩꯅ ꯗꯣꯛꯇꯔ, ꯏꯟꯖꯤꯅꯤꯌꯥꯔ ꯑꯣꯏꯅꯕ ꯍꯣꯠꯅꯔꯤꯉꯩꯗ ꯁꯦꯀ꯭ꯔꯦꯇꯔꯤꯌꯦꯠꯇ ꯃꯤꯇꯣꯠꯅ ꯐꯝꯈꯤꯕꯅꯤ ꯍꯥꯏꯅ ꯏꯆꯝꯒꯤ ꯍꯥꯟꯅꯒꯤ ꯄ꯭ꯔꯁꯤꯗꯦꯟꯠ M ꯔꯥꯖꯦꯟꯗ꯭ꯔꯣꯅ ꯉꯁꯤ ꯆꯥꯗꯣꯡ ꯈꯨꯟꯒꯤ 21ꯁꯨꯕ ꯒ꯭ꯂꯣꯔꯤ ꯗꯦ ꯍꯧꯗꯣꯛꯄꯒꯤ ꯊꯧꯔꯝꯒ ꯃꯔꯤ ꯂꯩꯅꯅ ꯐꯣꯡꯗꯣꯛꯈ꯭ꯔꯦ꯫ ꯊꯧꯔꯝ ꯑꯗꯨꯒ ꯃꯔꯤ ꯂꯩꯅꯅ ꯃꯍꯥꯛꯅ ꯃꯈꯥ ꯇꯥꯅ ꯍꯥꯏꯈꯤꯕꯗ, ꯍꯧꯖꯤꯛ ꯇꯥꯡꯈꯨꯜ ꯂꯨꯆꯤꯡꯕ ꯈꯔꯅ ꯃꯩꯇꯩ ꯆꯩꯔꯒ ꯃꯈꯣꯏꯒꯤ ꯄꯦꯟꯗꯕ ꯐꯣꯡꯗꯣꯛꯄ ꯌꯥꯎꯔꯤꯕꯁꯤ ꯈꯟꯊꯕ ꯋꯥꯠꯄꯗꯒꯤꯅꯤ꯫ ꯂꯝꯗꯝ ꯑꯁꯤꯗ ꯌꯥꯡꯃꯥꯁꯣ ꯁꯩꯖꯥ ꯑꯃꯁꯨꯡ ꯔꯤꯁꯥꯡ ꯀꯩꯁꯤꯡꯅ ꯃꯇꯝ ꯁꯥꯡꯅ ꯆꯤꯐ ꯃꯤꯅꯤꯁꯇꯔ ꯑꯣꯏꯗꯨꯅ ꯂꯩꯉꯥꯛ ꯁꯥꯁꯟ ꯇꯧꯔꯝꯕꯇ ꯅꯠꯇꯅ, ꯇꯥꯡꯈꯨꯜ IAS ꯑꯃꯁꯨꯡ MCS officer ꯀꯌꯥꯅ ꯂꯩꯕꯥꯛꯀꯤ ꯊꯧꯒꯥꯏ ꯄꯨꯈꯤ꯫ ꯑꯍꯜꯁꯤꯡ ꯑꯗꯨ ꯂꯩꯈꯤꯗ꯭ꯔꯕ ꯃꯇꯨꯡꯗ ꯍꯧꯔꯛꯂꯤꯕ ꯂꯥꯏꯔꯤꯛ ꯍꯩꯕ ꯅꯍꯥ ꯑꯌꯥꯝꯕꯅ ꯄꯥꯁꯇꯔ ꯑꯣꯏꯅꯕ ꯂꯝꯕꯤꯔꯣꯝꯗ ꯆꯠꯈꯤꯗꯨꯅ IAS ꯑꯃꯁꯨꯡ MCS officer ꯑꯣꯏꯔꯛꯇ꯭ꯔꯦ꯫ ꯃꯩꯇꯩꯁꯤꯡꯁꯨ ꯇꯥꯡꯈꯨꯜꯒ ꯆꯞ ꯃꯥꯟꯅꯅ IAS ꯑꯃꯁꯨꯡ MCS ꯑꯣꯐꯤꯁꯥꯔꯒꯤ ꯃꯁꯤꯡ ꯌꯥꯝꯅ ꯂꯤꯛꯏ꯫ ꯃꯁꯤꯅ ꯃꯔꯝ ꯑꯣꯏꯔꯒ ꯁꯦꯀ꯭ꯔꯦꯇꯔꯤꯌꯦꯠꯇ ꯑꯦꯗꯃꯤꯅꯤꯁꯇ꯭ꯔꯦꯇꯤꯞꯇ ꯃꯤꯇꯣꯞꯅ ꯄꯥꯏꯁꯤꯟꯈꯤꯕꯗꯒꯤ ꯑꯩꯈꯣꯏ ꯀꯌꯥꯃꯨꯛ ꯃꯥꯡꯖꯩ ꯍꯥꯏꯕ ꯑꯩꯈꯣꯏ ꯄꯨꯟꯅ ꯈꯪꯃꯤꯟꯅꯕ ꯇꯉꯥꯏ ꯐꯗꯦ ꯍꯥꯏꯈꯤ꯫ ꯉꯁꯤꯒꯤ ꯊꯧꯔꯝ ꯑꯗꯨꯒ ꯃꯔꯤ ꯂꯩꯅꯅ ꯁꯣꯁꯤꯌꯦꯜ ꯑꯦꯛꯇꯤꯚꯤꯁ ꯑꯁꯥꯡ ꯀꯁꯔꯅ ꯍꯥꯏ, ꯊꯧꯔꯝ ꯑꯁꯤ ꯆꯥꯗꯣꯡ ꯈꯨꯜꯒꯤ ꯈꯨꯟꯖꯥ ꯄꯨꯝꯅꯃꯛ ꯄꯨꯟꯅ ꯎꯅꯔꯒ ꯃꯈꯜ ꯃꯊꯦꯜꯒꯤ ꯃꯁꯥꯟꯅꯗ ꯆꯥꯡꯗꯝꯅꯕ ꯇꯣꯉꯥꯟ ꯇꯣꯉꯥꯟꯕ ꯍꯤꯔꯝ ꯀꯌꯥ ꯌꯥꯎꯕ ꯊꯧꯔꯝ ꯑꯃꯅꯤ ꯍꯥꯏꯈꯤ꯫ ꯊꯧꯔꯝ ꯑꯗꯨꯗ ꯁꯔꯨꯛ ꯌꯥꯈꯤꯕ ꯁꯤꯖ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯀꯤ MD doctor KH ꯄꯥꯂꯤꯟꯅ ꯍꯥꯏꯈꯤꯕꯗ, ꯆꯥꯗꯣꯡ ꯈꯨꯜ ꯑꯁꯤ ꯃꯥꯂꯦꯝꯒꯤ ꯊꯥꯛꯀꯤ ꯔꯤꯖꯣꯔꯠ ꯁꯦꯝꯂꯕ ꯂꯝ ꯀꯣꯏꯕꯁꯤꯡꯒꯤ ꯄꯨꯛꯅꯤꯡ ꯆꯤꯡꯁꯤꯟꯐꯝ ꯃꯐꯝ ꯑꯃ ꯑꯣꯏꯕ ꯌꯥꯒꯅꯤ꯫ ꯃꯔꯝ ꯑꯗꯨꯅ ꯃꯍꯧꯁꯥꯒꯤ ꯐꯖꯕ ꯀꯌꯥꯅ ꯊꯜꯂꯕ ꯑꯁꯤꯒꯨꯝꯕ ꯃꯐꯝ ꯑꯁꯤ ꯂꯝ ꯀꯣꯏꯕꯁꯤꯡꯒꯤ ꯃꯐꯝ ꯑꯃ ꯑꯣꯏꯅ ꯁꯦꯝꯒꯠꯅꯕ ꯄꯨꯟꯅ ꯍꯣꯠꯅꯃꯤꯟꯅꯕ ꯆꯪꯏ꯫ ꯃꯁꯤꯅ ꯈꯨꯜ ꯑꯁꯤꯒꯤꯇ ꯅꯠꯇꯅ ꯁ꯭ꯇꯦꯠ ꯑꯁꯤꯒꯤ ꯑꯣꯏꯅꯁꯨ ꯁꯦꯟꯃꯤꯠꯂꯣꯟꯗ ꯆꯥꯎꯅ ꯀꯥꯟꯅꯕ ꯄꯤꯒꯅꯤ ꯍꯥꯏꯅ ꯐꯣꯡꯗꯣꯛꯈꯤ꯫ ꯊꯧꯔꯝ ꯑꯗꯨꯗ ꯆꯥꯗꯣꯡ ꯈꯨꯜꯒꯤ ꯍꯦꯗꯃꯦꯟ ꯋꯨꯡꯅꯥꯑꯣ ꯀꯁꯔꯅꯁꯨ ꯃꯐꯝ ꯑꯗꯨ ꯇꯨꯔꯤꯁ ꯁ꯭ꯄꯣꯠ ꯑꯃ ꯑꯣꯏꯅ ꯁꯦꯝꯒꯠꯄꯒꯤ ꯇꯉꯥꯏꯐꯗꯕ ꯋꯥꯐꯝ ꯀꯌꯥ ꯄꯜꯂꯗꯨꯅ ꯉꯁꯤꯒꯤ ꯊꯧꯔꯝ ꯑꯗꯨꯗ ꯁꯔꯨꯛ ꯌꯥꯕ ꯂꯥꯛꯈꯤꯕ ꯄꯨꯝꯅꯃꯛꯄꯨ ꯊꯥꯒꯠꯄ ꯐꯣꯡꯗꯣꯛꯈꯤ꯫ ꯁꯦꯀ꯭ꯌꯨꯔꯤꯇꯤ ꯐꯣꯔꯁꯅ IDPꯁꯤꯡꯗ ꯆꯠꯊꯈꯤꯕ ꯊꯧꯑꯣꯡ ꯀꯟꯗꯦꯝ ꯇꯧꯏ꯫ ꯃꯈꯥ ꯇꯥꯅ ꯆꯠꯊꯕꯤꯒꯅꯨ, ꯑꯀꯟꯕ ꯏꯍꯧ ꯂꯥꯛꯅꯕ ꯁꯤꯟꯒꯅꯨ ꯍꯥꯏꯅ KSAꯅ ꯐꯣꯡꯗꯣꯔꯛꯂꯤ꯫ ꯁꯉꯥꯏ ꯐꯦꯁꯇꯤꯚꯦꯜ ꯄꯥꯡꯊꯣꯛꯄ ꯌꯥꯅꯤꯡꯗꯦ ꯍꯥꯏꯅ ꯃꯤꯌꯥꯝꯅ ꯆꯪꯁꯤꯜꯂꯤꯕ ꯈꯣꯡꯖꯪꯗ ꯁꯄꯣꯔꯠ ꯇꯧꯕꯒꯤ ꯃꯍꯨꯠꯇ ꯇꯝꯊꯤꯅ ꯐꯨ ꯆꯩꯕꯒꯤ ꯊꯧꯑꯣꯡ ꯆꯠꯊꯕ ꯑꯁꯤ ꯂꯥꯏꯕꯛ ꯊꯤꯕꯅꯤ꯫ ꯃꯈꯥ ꯇꯥꯅ ꯑꯁꯤꯒꯨꯝꯕ ꯊꯧꯑꯣꯡ ꯑꯁꯤ ꯆꯠꯊꯔꯛꯄ ꯇꯥꯔꯕꯗꯤ ꯃꯍꯩꯔꯣꯏ ꯈꯨꯟꯅꯥꯏꯅ ꯇꯨꯃꯤꯟꯅ ꯂꯩꯁꯤꯜꯂꯣꯏ, ꯏꯔꯝꯗꯝ ꯑꯁꯤꯕꯨ ꯀꯟꯅꯕ ꯑꯀꯟꯕ ꯏꯍꯧ ꯑꯃ ꯂꯥꯛꯂꯣꯏ ꯍꯥꯏꯅꯤꯡꯉꯥꯏ ꯂꯩꯇꯦ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯄ꯭ꯔꯁꯤꯗꯦꯟꯠ ꯁꯨꯈꯥꯝ ꯕꯤꯗ꯭ꯌꯥꯅꯟꯗꯅ ꯐꯣꯡꯗꯣꯛꯈ꯭ꯔꯦ꯫ ꯋꯥꯐꯝ ꯑꯁꯤ ꯉꯁꯤ KSA ꯂꯤꯡꯈꯠꯈꯤꯕꯒꯤ ꯆꯍꯤ 20 ꯃꯄꯨꯡ ꯐꯥꯔꯛꯄꯒ ꯃꯔꯤ ꯂꯩꯅꯅ ꯄꯥꯡꯊꯣꯛꯈꯤꯕ ꯊꯧꯔꯝꯗ ꯐꯣꯡꯗꯣꯛꯈꯤꯕꯅꯤ꯫ ꯅꯥꯎꯔꯦꯝꯊꯣꯡ ꯂꯥꯏꯁ꯭ꯔꯝ ꯂꯩꯀꯥꯏ ꯂꯩꯔꯛꯇ ꯂꯩꯕ ꯂꯥꯏꯁ꯭ꯔꯝ ꯈꯨꯂꯦꯝ ꯂꯩꯀꯥꯏ ꯀꯝꯃꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ KSAꯒꯤ ꯐꯣꯔꯃꯔ ꯄ꯭ꯔꯁꯤꯗꯦꯟꯠ ꯊꯣꯉꯥꯝ ꯑꯖꯤꯠ ꯀꯥꯟꯇ, KSAꯒꯤ ꯐꯣꯔꯃꯔ ꯄ꯭ꯔꯁꯤꯗꯦꯟꯠ ꯌꯨꯝꯅꯥꯝ ꯄ꯭ꯔꯗꯤꯞ ꯀꯨꯃꯥꯔ, KSAꯒꯤ ꯐꯣꯔꯃꯔ ꯄ꯭ꯔꯁꯤꯗꯦꯟꯠ ꯊꯥꯡꯖꯝ ꯄ꯭ꯔꯦꯃꯥꯅꯟꯗ, ꯐꯣꯔꯃꯔ ꯄ꯭ꯔꯁꯤꯗꯦꯟꯠ ꯃꯣꯏꯔꯥꯡꯊꯦꯝ ꯁꯛꯁꯃꯟ, ꯑꯦꯛꯁ ꯄ꯭ꯔꯁꯤꯗꯦꯟꯠ ꯅꯤꯡꯊꯧꯖꯝ ꯆꯦꯇꯟꯅꯆꯤꯡꯕꯅ ꯁꯔꯨꯛ ꯌꯥꯈꯤ꯫ ꯂꯝꯗꯝ ꯑꯁꯤꯗ ꯊꯣꯛꯂꯤꯕ ꯏꯔꯥꯡꯅ ꯃꯔꯝ ꯑꯣꯏꯔꯒ ꯂꯩꯈꯤꯗ꯭ꯔꯕ ꯑꯊꯧꯕ ꯑꯊꯧꯕꯤꯁꯤꯡꯕꯨ ꯏꯀꯥꯏ ꯈꯨꯝꯅꯕ ꯎꯠꯄ ꯑꯣꯏꯅ ꯃꯤꯅꯠ 2 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯄꯥꯡꯊꯣꯛꯈꯤꯕ ꯊꯧꯔꯝ ꯑꯗꯨꯗ KSAꯒꯤ ꯄ꯭ꯔꯁꯤꯗꯦꯟꯠꯅ ꯃꯈꯥ ꯇꯥꯅ ꯍꯥꯏ, ꯃꯤꯌꯥꯝꯒꯤ ꯁꯦꯟꯇꯤꯃꯦꯟꯠ ꯀꯔꯤꯒꯨꯝꯕ ꯑꯃꯠꯇ ꯈꯪꯗꯅ ꯅꯥꯆꯨꯡꯗꯅ ꯄ꯭ꯔꯁꯤꯗꯦꯟꯠ ꯔꯨꯜ ꯂꯩꯉꯥꯛꯅ ꯅꯝꯗꯨꯅ ꯄꯥꯡꯊꯣꯛꯂꯤꯕ ꯁꯉꯥꯏ ꯐꯦꯁꯇꯤꯚꯦꯜ ꯑꯁꯤ ꯃꯍꯩꯔꯣꯏ ꯂꯨꯞ ꯑꯁꯤꯅ ꯑꯀꯟꯕ ꯃꯑꯣꯡꯗ ꯀꯟꯗꯦꯝ ꯇꯧꯏ꯫ ꯃꯤꯌꯥꯝꯅꯁꯨ ꯀꯟꯗꯦꯝ ꯇꯧꯐꯝ ꯊꯣꯛꯏ꯫ ꯁꯉꯥꯏ ꯐꯦꯁꯇꯤꯚꯦꯜꯗꯤ ꯇꯪꯗꯨ ꯂꯩꯇꯥꯔꯕ ꯃꯇꯝꯗ 100ꯔꯛ ꯄꯥꯡꯊꯣꯛꯄ ꯌꯥꯏ꯫ IDPꯁꯤꯡꯕꯨ ꯃꯌꯨꯝ ꯃꯌꯨꯝꯗ ꯍꯟꯖꯤꯜꯍꯟꯕ ꯍꯥꯏꯕꯁꯤꯅ ꯑꯍꯥꯟꯕ ꯄꯥꯟꯗꯝ ꯑꯣꯏꯒꯗꯕꯅꯤ꯫ ꯑꯗꯨꯕꯨ ꯂꯥꯏꯕꯛ ꯊꯤꯕꯗꯤ ꯁꯉꯥꯏ ꯐꯦꯁꯇꯤꯚꯦꯜ ꯄꯥꯡꯊꯣꯛꯄ ꯌꯥꯅꯤꯡꯗꯦ, ꯃꯁꯥ ꯃꯁꯥꯒꯤ ꯃꯌꯨꯝꯗ ꯍꯟꯖꯤꯜꯍꯟꯕꯤꯌꯨ ꯍꯥꯏꯅ ꯈꯣꯡꯖꯪ ꯆꯪꯁꯤꯟꯕꯗ ꯁꯦꯀ꯭ꯌꯨꯔꯤꯇꯤ ꯐꯣꯔꯁꯁꯤꯡꯅ ꯇꯤꯌꯔ ꯒ꯭ꯌꯥꯁ ꯀꯥꯞꯁꯤꯟꯕ ꯌꯥꯎꯅ ꯐꯨ ꯆꯩꯕ ꯆꯠꯊꯈꯤꯕ ꯊꯧꯑꯣꯡ ꯑꯁꯤ ꯃꯍꯩꯔꯣꯏ ꯈꯨꯟꯅꯥꯏꯅ ꯇꯨꯃꯤꯟꯅ ꯂꯩꯊꯣꯛꯂꯣꯏ, ꯑꯀꯟꯕ ꯏꯍꯧ ꯑꯃ ꯂꯥꯛꯅꯕ ꯁꯤꯟꯒꯅꯨ ꯍꯥꯏꯈꯤ꯫ ꯂꯣꯏꯅꯅ KSAꯅ ꯉꯁꯤ ꯃꯤꯌꯥꯝꯒꯤ ꯃꯇꯦꯡꯒ ꯂꯣꯏꯅꯅ ꯆꯪꯁꯤꯜꯂꯛꯄ ꯆꯍꯤ 20 ꯃꯄꯨꯡ ꯐꯥꯔꯛꯄ ꯑꯁꯤꯗ ꯅꯨꯡꯉꯥꯏ ꯌꯥꯏꯐꯕ ꯄꯥꯎꯖꯦꯜ ꯄꯤꯔꯗꯨꯅ ꯐꯥꯎꯟꯗꯦꯁꯟ ꯗꯦ ꯑꯁꯤꯅ ꯂꯥꯛꯄꯗ ꯂꯝꯗꯝ ꯑꯁꯤꯗ ꯍꯥꯟꯅꯒꯨꯝ ꯇꯪꯗꯨ ꯂꯩꯇꯥꯕ ꯄꯨꯔꯛꯄ ꯑꯣꯏꯔꯁꯅꯨ ꯍꯥꯏꯕ ꯌꯥꯏꯐ ꯄꯥꯎꯖꯦꯜ ꯄꯤꯈꯤ꯫ ꯑꯃꯗꯤ KSAꯅ ꯃꯍꯩꯔꯣꯏ ꯈꯨꯟꯅꯥꯏꯒꯤ ꯌꯥꯏꯐꯅꯕ ꯏꯗꯨꯀꯦꯁꯟ ꯁꯦꯛꯇꯔ ꯑꯁꯤ ꯃꯥꯡꯂꯣꯝꯗ ꯆꯪꯁꯤꯟꯅꯕ ꯑꯆꯧꯕ ꯊꯧꯗꯥꯡ ꯂꯧꯗꯨꯅ ꯍꯣꯠꯅꯔꯒ ꯂꯥꯛꯈꯤ, ꯃꯈꯥ ꯇꯥꯅꯁꯨ ꯍꯣꯠꯅꯈꯤꯒꯅꯤ ꯍꯥꯏꯈꯤ꯫ ꯄ꯭ꯔꯁꯤꯗꯦꯟꯠ ꯔꯨꯜꯅꯤ ꯍꯥꯏꯔꯒ ꯏꯟꯗꯤꯌꯥꯒꯤ ꯄ꯭ꯔꯁꯤꯗꯦꯟꯠꯒꯤ ꯃꯥꯏ ꯈꯨꯅꯕ ꯑꯃꯗꯤ ꯃꯤꯡꯆꯠ ꯊꯤꯅꯕ ꯇꯧꯕꯗꯤ ꯄꯣꯠꯂꯣꯏꯗ ꯑꯐꯕ ꯈꯛ ꯑꯣꯏꯔꯣꯏ ꯍꯥꯏꯕꯁꯤ ꯈꯟꯊꯕ ꯐꯩ ꯍꯥꯏꯅ ꯚꯤꯖꯟ ꯐꯥꯎꯟꯗꯦꯁꯟꯅ ꯐꯣꯡꯗꯣꯔꯛꯂꯤ꯫ ꯄ꯭ꯔꯁꯤꯗꯦꯟꯠ ꯔꯨꯜ ꯂꯥꯛꯂꯕꯅꯤꯅ ꯃꯅꯤꯄꯨꯔꯗ ꯃꯍꯧꯁꯥꯒꯨꯝ ꯁꯥꯟꯇꯤ ꯍꯟꯖꯤꯜꯂꯛꯇꯨꯅ ꯃꯤꯌꯥꯝꯁꯨ ꯈꯔꯗꯤ ꯁꯥꯐꯔꯒꯅꯤ ꯈꯟꯖꯔꯝꯕꯗꯒꯤ ꯑꯣꯟꯅ ꯇꯩꯅꯕꯗ ꯄ꯭ꯔꯖꯥ ꯃꯤꯌꯥꯝꯒꯤ ꯃꯥꯌꯣꯛꯇ ꯊꯕꯛ ꯊꯧꯔꯝ ꯃꯌꯥꯝ ꯑꯃ ꯇꯧꯁꯤꯜꯂꯛꯂꯤꯕ ꯑꯁꯤ ꯁꯔꯀꯥꯔ ꯑꯁꯤꯒꯤ ꯑꯐꯕ ꯈꯣꯡꯊꯥꯡ ꯑꯃ ꯅꯠꯇꯦ ꯍꯥꯏꯅ ꯚꯤꯖꯟ ꯐꯥꯎꯟꯗꯦꯁꯟ ꯃꯅꯤꯄꯨꯔ ꯈꯨꯔꯥꯏ ꯏꯝꯐꯥꯜ ꯏꯁꯀꯤ ꯆꯤꯌꯥꯔꯃꯦꯟ K ꯁꯇ꯭ꯌꯖꯤꯠꯅ ꯄ꯭ꯔꯦꯁꯇ ꯊꯣꯔꯛꯄ ꯆꯦꯔꯣꯜ ꯑꯁꯤꯅ ꯍꯥꯏꯔꯤ꯫ ꯆꯦꯔꯣꯜ ꯑꯁꯤꯅ ꯍꯥꯏ, ꯄ꯭ꯔꯁꯤꯗꯦꯟꯠ ꯔꯨꯜ ꯍꯥꯏꯕꯁꯤꯗꯤ ꯏꯟꯗꯤꯌꯥꯒꯤ ꯈ꯭ꯋꯥꯏꯗꯒꯤ ꯆꯥꯎꯔꯕ ꯃꯤꯁꯛ ꯑꯣꯏꯔꯤꯕ Head of the State, President of India ꯈꯪꯅ ꯆꯂꯥꯏꯕ ꯑꯦꯗꯃꯤꯅꯤꯁꯇ꯭ꯔꯦꯁꯟ ꯑꯃꯅꯤ ꯍꯥꯏꯗꯨꯅ ꯏꯀꯥꯏ ꯈꯨꯝꯅꯕꯇ ꯅꯠꯇꯅ ꯑꯆꯨꯝꯕ ꯑꯁꯦꯡꯕ ꯈꯔ ꯁꯣꯏꯗꯅ ꯇꯧꯔꯛꯀꯅꯤ ꯈꯟꯅꯔꯤꯕꯅꯤ꯫ ꯑꯗꯨꯕꯨ ꯄ꯭ꯔꯁꯤꯗꯦꯟꯠ ꯔꯨꯜꯗ ꯊꯧꯅꯥ ꯐꯔꯤꯕꯁꯤ ꯁꯨꯞꯅꯇꯒꯤ ꯑꯦꯟꯀ꯭ꯔꯣꯆꯔ ꯏꯚꯤꯛꯁꯟ ꯇꯧꯕ, ꯑꯃꯔꯣꯝꯗ ꯃꯤꯌꯥꯝ ꯑꯃꯗꯤ ꯄ꯭ꯔꯦꯁ ꯃꯦꯗꯤꯌꯥꯁꯤꯡꯒꯤ ꯑꯄꯥꯝꯕ ꯑꯅꯤꯡꯕꯒꯤ ꯃꯥꯌꯣꯛꯇ ꯂꯩꯕ ꯑꯁꯤꯅꯤ ꯍꯥꯏꯔꯤ꯫ ꯆꯦꯔꯣꯜ ꯑꯁꯤꯅ ꯍꯥꯏ, 2001ꯗꯁꯨ ꯃꯅꯤꯄꯨꯔꯗ ꯄꯣꯄꯨꯂꯔ ꯒꯚꯔꯟꯃꯦꯟꯠ ꯑꯃ ꯎꯊꯥꯏꯔꯒ ꯆꯍꯤ ꯑꯃ ꯄ꯭ꯔꯁꯤꯗꯦꯟꯠ ꯔꯨꯜ ꯊꯝꯈꯤ꯫ ꯁꯦꯟꯇꯔꯗꯒꯤ EN ꯔꯥꯝꯃꯣꯍꯟ ꯀꯧꯕ ꯑꯃꯗꯤ ꯀꯤꯞꯒꯦꯟ ꯀꯧꯕ ꯃꯤꯑꯣꯏ ꯑꯅꯤ ꯃꯇꯝꯗꯨꯒꯤ ꯒꯚꯔꯅꯔꯗ ꯑꯦꯗꯚꯥꯏꯁ ꯇꯧꯅꯕ ꯊꯥꯔꯛꯈꯤ꯫ ꯃꯈꯣꯏ ꯑꯅꯤꯅ ꯃꯅꯤꯄꯨꯔꯗ ꯂꯩꯕ ꯗꯤꯄꯥꯔꯠꯃꯦꯟꯠꯁꯤꯡ ꯇꯪꯈꯥꯏ ꯇꯪꯈꯥꯏ ꯄꯥꯏꯍꯟꯗꯨꯅ ꯑꯦꯗꯃꯤꯅꯤꯁꯇ꯭ꯔꯦꯁꯟ ꯇꯧꯍꯟꯈꯤ꯫ ꯃꯗꯨꯗ ꯅꯠꯇꯅ ꯃꯇꯝ ꯀꯨꯏꯅ ꯁꯣꯁꯤꯌꯦꯜ ꯋꯥꯔꯛ ꯇꯧꯔꯛꯂꯕ ꯑꯃꯗꯤ ꯁꯤꯚꯤꯜ ꯁꯣꯁꯥꯏꯇꯤ ꯀꯌꯥꯒꯤ ꯃꯤꯑꯣꯏ ꯀꯌꯥ ꯎꯅꯗꯨꯅ ꯃꯈꯣꯏꯗꯒꯤ ꯑꯦꯗꯚꯥꯏꯁ ꯁꯖꯦꯁꯟ ꯀꯌꯥ ꯂꯧꯗꯨꯅ ꯆꯍꯤ ꯑꯃ PR ꯑꯗꯨ ꯏꯪ ꯆꯤꯛꯅ ꯆꯂꯥꯏꯅꯕ ꯍꯣꯠꯅꯈꯤ꯫ ꯑꯗꯨꯕꯨ ꯍꯟꯗꯛꯀꯤ PR ꯑꯁꯤꯗꯤ ꯃꯤꯌꯥꯝꯅ ꯈꯜꯂꯝꯕ PR ꯑꯗꯨꯒꯤ ꯇꯣꯞ ꯇꯣꯞꯄ ꯑꯣꯟꯅ ꯇꯩꯅꯕ, ꯃꯤꯌꯥꯝꯒꯤ ꯏꯍꯨꯜ ꯈꯪꯗꯕ, ꯇꯧꯅꯤꯡꯕꯇ ꯇꯧꯕ ꯃꯥꯟꯕ ꯑꯁꯤꯅ ꯂꯝꯗꯝ ꯑꯁꯤꯒꯤ ꯁꯤꯇꯤꯖꯟꯁꯤꯡꯒꯤ ꯊꯃꯣꯏꯗ ꯁꯨꯛꯄꯦꯟ ꯄꯦꯜꯂꯝꯂꯣꯏ ꯍꯥꯏꯗꯨꯅ ꯚꯤꯖꯟ ꯐꯥꯎꯟꯗꯦꯁꯟ ꯃꯅꯤꯄꯨꯔꯅ ꯂꯧꯕꯒ ꯂꯣꯏꯅꯅ ꯄ꯭ꯔꯦꯁ ꯔꯤꯂꯤꯖ ꯑꯁꯤ ꯊꯥꯗꯣꯛꯆꯕꯅꯤ ꯍꯥꯏꯔꯤ꯫ ꯆꯦꯔꯣꯜ ꯑꯁꯤꯅ ꯍꯥꯏ, ꯃꯅꯤꯄꯨꯔꯗ ꯍꯧꯖꯤꯛ ꯍꯧꯖꯤꯛ ꯊꯦꯡꯅꯔꯤꯕ ꯏꯁꯨꯁꯤꯡ ꯑꯁꯤꯒꯤ ꯃꯅꯨꯡꯗ ꯑꯍꯥꯟꯕꯗ ꯆꯍꯤ 2.5 ꯍꯦꯟꯖꯤꯜꯂꯛꯂꯕ ꯏꯔꯥꯡ ꯑꯁꯤꯒꯤ ꯆꯩꯊꯦꯡ ꯐꯪꯂꯤꯕ IDPꯁꯤꯡꯅ ꯊꯦꯡꯅꯔꯤꯕ ꯑꯋꯥꯕꯁꯤꯡ ꯑꯁꯤ PRꯅ ꯃꯇꯧ ꯀꯔꯝꯅ ꯀꯣꯛꯍꯟꯅꯕꯒꯤ ꯂꯥꯂꯣꯡ ꯁꯤꯟꯒꯗꯧꯔꯤꯕꯅꯣ ꯍꯥꯏꯕꯁꯤꯅꯤ꯫ ꯑꯅꯤꯁꯨꯕꯗ, ꯃꯅꯤꯄꯨꯔꯗ ꯅꯣꯡꯃ ꯅꯣꯡꯃꯒꯤ ꯗꯦꯡꯒꯤ ꯂꯥꯏꯅꯥꯅ ꯃꯤꯑꯣꯏ 50, 100 ꯅꯥꯗꯨꯅ ꯑꯁꯨꯝ ꯑꯁꯨꯝ ꯐꯤꯕꯝ ꯂꯨꯁꯤꯜꯂꯛꯂꯤꯕ ꯑꯁꯤꯗꯒꯤ ꯃꯇꯧ ꯀꯔꯝꯅ ꯉꯥꯛꯊꯣꯛꯀꯗꯧꯔꯤꯕꯅꯣ ꯍꯥꯏꯕꯁꯤꯅꯤ꯫ ꯑꯍꯨꯝꯁꯨꯕꯗ, ꯂꯝꯗꯝ ꯑꯁꯤꯒꯤ ꯃꯤꯌꯥꯝꯅ ꯊꯕꯛ ꯂꯩꯇꯕꯅ ꯃꯔꯝ ꯑꯣꯏꯔꯒ ꯁꯨꯐꯝ ꯅꯣꯝꯐꯝ ꯈꯪꯗꯅ ꯁꯣꯁꯤꯌꯣ ꯏꯀꯣꯅꯣꯃꯤꯛ ꯀꯟꯗꯤꯁꯟ ꯑꯁꯤ ꯈꯝ ꯊꯦꯡꯅ ꯍꯥꯏꯊꯈꯤꯕ ꯑꯁꯤ ꯃꯇꯧ ꯀꯔꯝꯅ ꯍꯥꯟꯅꯒꯤ ꯐꯤꯕꯝꯗ ꯑꯃꯨꯛ ꯄꯨꯔꯛꯅꯕ ꯀꯔꯤ ꯀꯔꯝꯕ ꯊꯕꯛ ꯄꯥꯏꯈꯠꯄ ꯑꯁꯤꯅꯤ ꯍꯥꯏꯔꯤ꯫ ꯆꯦꯔꯣꯜ ꯑꯁꯤꯅ ꯍꯥꯏ, ꯉꯁꯤ ꯉꯁꯤꯃꯛꯁꯨ IDPꯁꯤꯡꯅ PR ꯁꯔꯀꯥꯔ ꯑꯁꯤꯒ ꯆꯥꯎꯅ ꯃꯨꯛꯅꯕꯗꯒꯤ ꯆꯍꯤ ꯀꯌꯥ ꯄꯥꯡꯊꯣꯛꯇꯨꯅ ꯂꯥꯛꯂꯕ ꯁꯉꯥꯏ ꯐꯦꯁꯇꯤꯚꯦꯜ ꯕꯣꯏꯀꯣꯠ ꯇꯧꯕꯒꯤ ꯐꯤꯔꯦꯞ ꯐꯥꯎꯕ ꯂꯧꯈꯤꯕ ꯑꯁꯤ ꯌꯥꯝꯅ ꯐꯖꯗꯕ, ꯏꯇꯤꯍꯥꯁꯇ ꯑꯃꯨꯕ ꯀꯥꯂꯤꯅ ꯏꯗꯨꯅ ꯂꯩꯍꯧꯔꯒꯗꯕ ꯑꯃꯅꯤ꯫ ꯁꯔꯀꯥꯔ ꯑꯁꯤꯅꯁꯨ IDPꯁꯤꯡ ꯗꯤꯁꯦꯝꯕꯔ 2025ꯒꯤ ꯃꯅꯨꯡꯗ ꯍꯥꯟꯅꯒꯤ ꯃꯁꯥ ꯃꯁꯥꯒꯤ ꯃꯌꯨꯝꯗ ꯍꯜꯍꯟꯅꯕ ꯊꯧꯔꯥꯡ ꯂꯩꯔꯦ ꯍꯥꯏꯗꯣꯛꯈ꯭ꯔꯕꯅꯤꯅ, ꯁꯉꯥꯏ ꯐꯦꯁꯇꯤꯚꯦꯜ ꯑꯁꯤ 2026ꯀꯤ ꯖꯅꯋꯥꯔꯤꯗ ꯑꯣꯏꯅ ꯅꯤꯡꯊꯤꯅ IDPꯁꯤꯡꯅꯁꯨ ꯍꯔꯥꯎ ꯍꯔꯥꯎꯅ ꯁꯔꯨꯛ ꯌꯥꯅꯤꯡꯅꯕ ꯁꯤꯜꯂꯝꯕ ꯐꯕꯅꯤ꯫ ꯑꯃꯔꯣꯝꯗ, ꯆꯍꯤ ꯈꯨꯗꯤꯡꯒꯤ ꯄꯣꯄꯨꯂꯔ ꯒꯚꯔꯟꯃꯦꯟꯠ ꯂꯩꯔꯤꯉꯩꯗ IDPꯁꯤꯡꯒꯤ ꯑꯣꯏꯅ ꯂꯨꯄꯥ 1000 ꯑꯦꯛꯁꯇ꯭ꯔꯥ ꯃꯅꯤꯒꯤ ꯁꯦꯟꯐꯝ ꯑꯃ ꯄꯤꯔꯝꯕꯗꯨꯁꯨ ꯍꯟꯗꯛꯀꯤ PR ꯂꯥꯛꯄꯗꯒꯤ ꯁꯨꯡꯄꯤ ꯄꯤꯈꯤꯗ꯭ꯔꯦ꯫ ꯍꯤꯟꯗꯨ ꯂꯥꯏꯅꯤꯡ ꯆꯠꯄꯁꯤꯡꯒꯤ ꯌꯦꯡꯂꯒ ꯗꯤꯋꯥꯂꯤ ꯑꯃꯗꯤ ꯅꯤꯉꯣꯜ ꯆꯥꯛꯀꯧꯕꯗ, ꯑꯗꯨꯒ ꯈ꯭ꯔꯤꯁꯇꯥꯟ ꯂꯥꯏꯅꯤꯡ ꯆꯠꯄꯁꯤꯡꯗ ꯈ꯭ꯔꯤꯁꯃꯥꯁ ꯃꯇꯝꯗ ꯍꯥꯏꯔꯤꯕ ꯁꯦꯟꯐꯝ ꯑꯁꯤ ꯄꯤꯔꯕꯗꯤ PR ꯑꯁꯤ ꯃꯤꯌꯥꯝꯅ ꯊꯥꯒꯠꯅꯒꯅꯤ꯫ ꯑꯗꯨꯒꯤ ꯑꯣꯟꯅ ꯇꯩꯅꯕꯗ ꯃꯃꯥꯡ ꯃꯃꯥꯡꯗ ꯑꯃꯨꯛꯇ ꯊꯣꯛꯈꯤꯗ꯭ꯔꯤꯕ ꯌꯥꯝꯈ꯭ꯔꯕ ꯂꯨꯄꯥ ꯀ꯭ꯔꯣꯔ 15 ꯑꯃ ꯁꯉꯥꯏ ꯐꯦꯁꯇꯤꯚꯦꯜꯒꯤꯗꯃꯛꯇ ꯀꯥꯟꯅꯗꯕꯗ ꯀꯥꯏꯊꯣꯛꯄ ꯑꯁꯤ ꯃꯤꯌꯥꯝꯗꯒꯤ ꯈꯣꯝꯒꯠꯈꯤꯕ ꯇꯦꯛꯁ ꯃꯌꯥꯝ ꯑꯃꯒꯤ ꯑꯆꯧꯕ ꯁꯦꯟꯐꯝ ꯑꯗꯨꯕꯨ ꯎꯠ ꯑꯣꯏꯍꯟꯗꯨꯅ ꯑꯔꯦꯝꯕꯗ ꯃꯥꯡꯍꯟ ꯇꯥꯍꯟꯕꯒ ꯆꯞ ꯃꯥꯟꯅꯩ꯫ ꯃꯁꯤ ꯌꯥꯝꯅ ꯇꯧꯍꯩꯗꯕ ꯂꯤꯆꯠ ꯑꯃꯅꯤ꯫ ꯄꯥꯜꯂꯤꯕ ꯁꯔꯀꯥꯔ ꯑꯃꯒꯤ ꯃꯇꯧꯗꯤ ꯃꯤꯌꯥꯝꯒꯤ ꯂꯟ ꯊꯨꯝ ꯃꯥꯡ ꯇꯥꯍꯟꯅꯕ ꯅꯠꯇꯦ ꯍꯥꯏꯕꯁꯤꯃꯁꯨ PR ꯂꯩꯉꯥꯛꯅ ꯀꯥꯎꯗꯕ ꯐꯩ꯫ ꯁꯉꯥꯏ ꯐꯦꯁꯇꯤꯚꯦꯜꯗ ꯃꯥꯏ ꯑꯣꯟꯁꯤꯟꯕꯒꯤ ꯃꯍꯨꯠꯇ ꯁꯔꯀꯥꯔ ꯑꯁꯤꯅ ꯇꯧꯕꯨ ꯇꯧꯕꯤꯒꯦ ꯈꯜꯂꯕꯗꯤ ꯀꯥꯡꯂꯨꯞ ꯑꯅꯤꯃꯛꯀꯤ ꯃꯤꯑꯣꯏꯁꯤꯡ ꯑꯃꯗꯤ ꯁꯤꯚꯤꯜ ꯁꯣꯁꯥꯏꯇꯤꯒꯤ ꯃꯤꯍꯨꯠꯁꯤꯡꯁꯨ ꯇꯥꯟꯅꯔꯒ ꯑꯈꯟꯅꯕ ꯖꯒꯥ ꯑꯃꯃꯝ ꯈꯟꯒꯠꯇꯨꯅ ꯚꯤꯂꯦꯖ ꯑꯃꯒꯨꯝ ꯁꯦꯝꯒꯠꯄꯤꯕꯒꯤ ꯃꯑꯣꯡꯗ ꯏꯝꯐꯥꯜꯗ ꯂꯩꯔꯤꯕ IDPꯁꯤꯡ, ꯆꯨꯔꯥꯆꯥꯟꯄꯨꯔꯗ ꯂꯩꯔꯤꯕ IDPꯁꯤꯡ ꯑꯃꯗꯤ ꯃꯣꯔꯦꯗ ꯂꯩꯔꯤꯕ IDPꯁꯤꯡ ꯈꯟꯒꯠꯇꯨꯅ ꯍꯦꯂꯤꯀꯣꯞꯇꯔ ꯁꯤꯖꯤꯟꯅꯗꯨꯅ ꯑꯦꯌꯥꯔꯂꯤꯐ ꯇꯧꯔꯒ ꯕꯐꯔ ꯖꯣꯟꯗ ꯉꯥꯛꯂꯤꯕ ꯑꯥꯔꯃꯤ ꯑꯃꯗꯤ ꯄꯦꯔꯥꯃꯤꯂꯤꯇꯔꯤ 60,000-80,000 ꯇꯪꯈꯥꯏꯃꯨꯛ ꯂꯧꯊꯣꯛꯂꯒ ꯑꯀꯟꯕ ꯈꯣꯡꯊꯥꯡ ꯑꯃ ꯑꯣꯏꯅ ꯉꯥꯛꯄꯤ ꯁꯦꯟꯕꯤꯔꯒ ꯊꯝꯕꯤꯗꯨꯅ ꯇ꯭ꯔꯥꯌꯦꯜ ꯑꯃꯗꯤ ꯆꯠꯊꯕ ꯌꯥꯕꯅꯤ ꯍꯥꯏꯔꯤ꯫ ꯖꯦꯂꯤꯌꯥꯡꯔꯣꯡ ꯐꯨꯔꯨꯞꯀꯤ ꯂꯝ ꯀꯌꯥ ꯃꯄꯥꯜꯒꯤ ꯃꯤꯑꯣꯏꯁꯤꯡꯅ ꯃꯈꯣꯏꯒꯤꯅꯤ ꯍꯥꯏꯅ ꯀ꯭ꯂꯦꯝ ꯇꯧꯔꯛꯂꯤ꯫ ꯃꯅꯤꯄꯨꯔꯒꯤ ꯃꯔꯨ ꯑꯣꯏꯕ ꯍꯥꯏꯋꯦ ꯀꯌꯥꯒꯤ ꯅꯥꯀꯜꯗ ꯑꯅꯧꯕ ꯈꯨꯜ ꯀꯌꯥ ꯂꯤꯡꯈꯠꯂꯛꯄ ꯊꯦꯡꯅꯕꯗ ꯅꯨꯡꯕꯥ ꯑꯦꯁꯦꯝꯕ꯭ꯂꯤ ꯀꯟꯁꯇꯤꯇ꯭ꯋꯦꯟꯁꯤꯒꯤ BJPꯒꯤ MLA D ꯒꯥꯡꯃꯩꯅ ꯅꯨꯡꯅꯥꯡꯕ ꯐꯣꯡꯗꯣꯛꯄꯒ ꯂꯣꯏꯅꯅ ꯏꯄꯥ ꯏꯄꯨ ꯍꯥꯛꯇꯛꯇꯒꯤ ꯂꯩꯖꯔꯛꯂꯕ ꯖꯦꯂꯤꯌꯥꯡꯔꯣꯡ ꯐꯨꯔꯨꯞꯀꯤ ꯂꯝ ꯀꯌꯥꯕꯨ ꯃꯄꯥꯜꯒꯤ ꯃꯤꯑꯣꯏ ꯀꯌꯥꯅ ꯃꯈꯣꯏꯒꯤꯅꯤ ꯍꯥꯏꯅ ꯀ꯭ꯂꯦꯝ ꯇꯧꯔꯛꯂꯤ ꯍꯥꯏꯅ ꯐꯣꯡꯗꯣꯛꯈ꯭ꯔꯦ꯫ ꯇꯧꯁꯦꯝ ꯍꯦꯗꯀ꯭ꯋꯥꯔꯇꯔꯗ ꯉꯔꯥꯡ ꯄꯥꯡꯊꯣꯛꯄ ꯊꯧꯔꯝ ꯑꯃꯗ ꯁꯔꯨꯛ ꯌꯥꯈꯤꯕ MLAꯅ ꯐꯣꯡꯗꯣꯛꯈꯤꯕꯗ, ꯃꯅꯤꯄꯨꯔꯒꯤ ꯇꯥꯃꯦ, ꯀꯥꯡꯄꯣꯛꯄꯤ ꯑꯃꯗꯤ ꯗꯤꯃꯥꯁꯥ ꯍꯁꯥꯎꯒꯤ ꯍꯥꯏꯋꯦꯒꯤ ꯅꯥꯀꯜꯒꯤ ꯃꯐꯝ ꯀꯌꯥꯗ ꯑꯅꯧꯕ ꯈꯨꯜ ꯀꯌꯥ ꯂꯤꯡꯈꯠꯂꯛꯂꯤꯕ ꯑꯁꯤ ꯃꯇꯧ ꯀꯔꯝꯅ ꯂꯤꯡꯈꯠꯂꯛꯂꯤꯕꯅꯣ ꯍꯥꯏꯕ ꯈꯪꯗꯦ꯫ ꯅꯧꯅ ꯈꯨꯜ ꯇꯥꯁꯤꯜꯂꯛꯂꯤꯕꯁꯤꯡ ꯑꯁꯤꯅ ꯑꯩꯈꯣꯏꯒꯤ ꯂꯝ ꯈꯣꯞꯆꯤꯟꯅꯕ ꯍꯣꯠꯅꯔꯤꯕ꯭ꯔꯥ ꯅꯠꯇ꯭ꯔꯒ ꯃꯈꯣꯏꯒꯤꯅꯤ ꯍꯥꯏꯅꯕ ꯍꯣꯠꯅꯔꯤꯕ꯭ꯔꯥ ꯍꯥꯏꯕ ꯑꯁꯤ ꯃꯤꯌꯥꯝꯗ ꯅꯨꯡꯅꯥꯡꯕ ꯄꯣꯛꯍꯜꯂꯤ꯫ MLAꯅ ꯃꯈꯥ ꯇꯥꯔꯗꯨꯅ ꯍꯥꯏꯈꯤꯕꯗ, ꯍꯧꯖꯤꯛ ꯑꯩꯈꯣꯏꯅ ꯊꯦꯡꯅꯔꯤꯕ ꯃꯔꯨꯑꯣꯏꯕ ꯁꯤꯡꯅꯕ ꯑꯁꯤ ꯖꯦꯂꯤꯌꯥꯡꯔꯣꯡꯒꯤ ꯂꯝꯗ ꯃꯤꯇꯣꯞ ꯆꯪꯁꯤꯜꯂꯛꯄ ꯑꯃꯗꯤ ꯂꯝ ꯈꯣꯞꯆꯤꯜꯂꯤꯕ ꯑꯁꯤ ꯖꯦꯂꯤꯌꯥꯡꯔꯣꯡ ꯃꯤꯌꯥꯝ ꯑꯁꯤ ꯏꯪꯕ ꯇꯞꯄ ꯄꯥꯝꯕ ꯑꯣꯏꯕꯅ ꯃꯈꯣꯏꯕꯨ ꯇꯥꯔꯒꯦꯠ ꯇꯧꯔꯛꯄꯅꯤ ꯍꯥꯏꯅ MLA ꯃꯍꯥꯛꯀꯤ ꯐꯦꯁꯕꯨꯛ ꯑꯦꯀꯥꯎꯟꯗ ꯐꯣꯡꯗꯣꯔꯛꯂꯤ꯫ ꯖꯦꯂꯤꯌꯥꯡꯔꯣꯡ ꯐꯨꯔꯨꯞꯅ ꯃꯅꯤꯄꯨꯔꯒꯤ ꯅꯥꯒꯥ ꯄꯣꯄꯨꯂꯦꯁꯟꯗ ꯑꯆꯧꯕ ꯃꯐꯝ ꯑꯃ ꯀꯜꯂꯤ ꯍꯥꯏꯔꯗꯨꯅ ꯁꯛꯈꯪꯗꯕ ꯀꯥꯡꯂꯨꯞ ꯈꯔꯅ ꯖꯦꯂꯤꯌꯥꯡꯔꯣꯡꯒꯤ ꯂꯝ ꯈꯣꯞꯆꯤꯟꯗꯨꯅ ꯄꯨꯋꯥꯔꯤꯒꯤ ꯑꯣꯏꯕ ꯌꯨꯝꯐꯝ ꯑꯃꯠꯇ ꯌꯥꯎꯗꯅ ꯂꯝ ꯈꯣꯞꯆꯤꯜꯂꯤꯕꯁꯤꯡꯅ ꯃꯈꯣꯏꯒꯤ ꯂꯝ ꯑꯣꯟꯊꯣꯛꯅꯕ ꯍꯣꯠꯅꯔꯤ꯫ ꯍꯥꯏꯔꯤꯕ ꯂꯝ ꯈꯣꯞꯆꯤꯟꯕꯒꯤ ꯊꯕꯛꯁꯤꯡ ꯑꯁꯤ ꯑꯩꯈꯣꯏꯒꯤ ꯃꯤꯠꯃꯥꯡꯃꯛꯇꯗ ꯆꯠꯊꯔꯤ ꯍꯥꯏꯅꯁꯨ MLAꯅ ꯐꯣꯡꯗꯣꯔꯛꯂꯤ꯫ ꯖꯦꯂꯤꯌꯥꯡꯔꯣꯡ ꯐꯨꯔꯨꯞꯀꯤ MLA D ꯒꯥꯡꯃꯩꯒꯤ ꯃꯇꯨꯡ ꯏꯟꯅ, ꯅꯦꯁꯅꯦꯜ ꯍꯥꯏꯋꯦ 37ꯒꯤ ꯇꯃꯦꯡꯂꯣꯡ ꯗꯤꯁꯇ꯭ꯔꯤꯛ ꯐꯥꯎꯗꯨꯅ ꯆꯠꯂꯤꯕ ꯑꯃꯗꯤ ꯅꯦꯁꯅꯦꯜ ꯍꯥꯏꯋꯦ 2ꯒꯤ ꯀꯥꯡꯄꯣꯛꯄꯤ ꯗꯤꯁꯇ꯭ꯔꯤꯛ ꯐꯥꯎꯗꯨꯅ ꯆꯠꯂꯤꯕ ꯂꯝꯕꯤꯒꯤ ꯅꯥꯀꯜꯗ ꯂꯝ ꯈꯣꯞꯆꯤꯟꯕ ꯀꯌꯥ ꯎꯕ ꯐꯪꯂꯦ꯫ ꯖꯦꯂꯤꯌꯥꯡꯔꯣꯡꯒꯤ ꯃꯐꯝ ꯀꯌꯥꯗ ꯂꯝ ꯈꯣꯞꯆꯤꯜꯂꯤꯕ ꯑꯁꯤꯗ ꯃꯤꯌꯥꯝꯅ ꯇꯨꯃꯤꯟꯅ ꯂꯩꯁꯤꯜꯂꯤꯕ ꯑꯁꯤꯒꯤ ꯃꯔꯝꯗꯤ ꯃꯁꯤꯗ ꯀꯅꯥꯒꯨꯝꯕ ꯃꯤꯑꯣꯏ ꯑꯃꯅ ꯋꯥ ꯉꯥꯡꯂꯨꯕꯗ ꯃꯤꯑꯣꯏ ꯑꯗꯨꯒꯤ ꯑꯣꯏꯅ ꯈꯟꯅꯕ ꯂꯩꯇ꯭ꯔꯤ꯫ ꯑꯗꯨꯝ ꯑꯣꯏꯅꯃꯛ, ꯂꯝ ꯈꯣꯞꯆꯤꯜꯂꯤꯕ ꯑꯁꯤꯅ ꯀꯥꯡꯂꯨꯞ ꯅꯠꯇ꯭ꯔꯒ ꯐꯨꯔꯨꯞ ꯑꯃꯒꯤ ꯑꯣꯏꯅ ꯈꯨꯟꯅꯥꯏ ꯑꯃꯒꯤ ꯑꯣꯏꯅ ꯑꯃꯥꯡꯕ ꯑꯣꯏꯍꯜꯂꯦ꯫ ꯃꯔꯝ ꯑꯗꯨꯅ ꯍꯧꯖꯤꯛ ꯂꯩꯔꯤꯕ ꯃꯤꯔꯣꯜꯅ ꯃꯁꯤꯒꯤ ꯃꯥꯌꯣꯛꯇ ꯉꯁꯤꯗꯤ ꯂꯦꯞꯄ ꯃꯇꯝ ꯑꯣꯏꯔꯦ꯫ ꯑꯗꯨꯝ ꯑꯣꯏꯅꯃꯛ, ꯖꯦꯂꯤꯌꯥꯡꯔꯣꯡꯁꯤꯡꯅ ꯂꯦꯞꯄ ꯉꯝꯗꯕꯒ ꯂꯣꯏꯅꯅ ꯉꯁꯤꯁꯨ ꯑꯃꯠꯇ ꯑꯣꯏꯅ ꯄꯨꯟꯁꯤꯟꯗꯨꯅ ꯏꯄꯥ ꯏꯄꯨꯁꯤꯡꯅ ꯊꯝꯕꯤꯔꯝꯕ ꯂꯝꯁꯤꯡ ꯉꯥꯛꯄ ꯉꯝꯗ꯭ꯔꯤ꯫ ꯃꯁꯤ ꯉꯝꯗ꯭ꯔꯕꯗꯤ ꯈꯨꯟꯅꯥꯏ ꯑꯃ ꯑꯣꯏꯅ, ꯀꯥꯡꯂꯨꯞ ꯐꯨꯔꯨꯞ ꯑꯃ ꯑꯣꯏꯅ ꯂꯩꯔꯨꯕꯒꯤ ꯀꯥꯟꯅꯕ ꯑꯗꯨ ꯀꯔꯤꯅꯣ ꯍꯥꯏꯅꯁꯨ ꯍꯪꯈꯤ꯫ ꯑꯁꯤꯒꯨꯝꯕ ꯃꯇꯝ ꯑꯁꯤꯗ ꯖꯦꯂꯤꯌꯥꯡꯔꯣꯡꯁꯤꯡꯅ ꯋꯥꯈꯜ ꯃꯨꯟꯅ ꯈꯟꯊꯕ ꯃꯊꯧ ꯇꯥꯏ, ꯃꯔꯝꯗꯤ ꯇꯨꯡꯗ ꯂꯥꯛꯀꯗꯕ ꯄꯨꯋꯥꯔꯤꯅ ꯑꯩꯈꯣꯏꯕꯨ ꯀꯩꯗꯧꯅꯨꯡꯗ ꯉꯥꯛꯄꯤꯔꯣꯏ ꯍꯥꯏꯅ ꯐꯣꯡꯗꯣꯛꯈꯤ꯫ ꯍꯣꯡꯀꯣꯡꯗ ꯕꯤꯜꯗꯤꯡ ꯇꯔꯦꯠ ꯃꯩ ꯆꯥꯛꯄꯗ ꯃꯤꯑꯣꯏ 55 ꯁꯤꯔꯦ, ꯃꯤꯑꯣꯏ 279ꯒꯤ ꯃꯔꯥꯏꯕꯛ ꯇꯝꯕ ꯉꯝꯗ꯭ꯔꯤ꯫ ꯍꯣꯡꯀꯣꯡꯒꯤ ꯅ꯭ꯌꯨ ꯇꯦꯔꯤꯇꯣꯔꯤ ꯍꯥꯏꯔꯒ ꯈꯪꯅꯕ ꯃꯐꯝ ꯑꯃꯗ ꯂꯩꯕ ꯑꯦꯄꯥꯔꯠꯃꯦꯟꯠ ꯅꯤꯄꯥꯟꯒꯤ ꯃꯅꯨꯡꯗ ꯇꯔꯦꯠ ꯉꯁꯤ ꯑꯌꯨꯛ ꯑꯉꯟꯕ ꯄꯨꯡ 3ꯒ ꯃꯤꯅꯤꯠ 13 ꯔꯣꯝ ꯇꯥꯕꯗ ꯃꯩ ꯆꯥꯛꯈ꯭ꯔꯦ꯫ ꯃꯩ ꯆꯥꯛꯄꯒꯤ ꯊꯧꯗꯣꯛ ꯑꯗꯨꯗ ꯌꯥꯝꯗ꯭ꯔꯕꯗ ꯃꯤꯑꯣꯏ 55ꯒꯤ ꯄꯨꯟꯁꯤ ꯃꯥꯡꯈ꯭ꯔꯦ ꯍꯥꯏꯔꯤ꯫ ꯐꯥꯌꯔ ꯐꯥꯏꯇꯔꯁꯤꯡꯅ ꯃꯤ ꯀꯟꯕꯒꯤ ꯊꯕꯛ ꯀꯟꯅ ꯆꯠꯊꯔꯤ꯫ ꯃꯊꯣꯜ 32 ꯋꯥꯡꯕ ꯕꯤꯜꯗꯤꯡꯁꯤꯡ ꯑꯗꯨꯗ ꯈꯪꯍꯧꯗꯅ ꯍꯧꯔꯛꯈꯤꯕ ꯃꯩ ꯑꯗꯨꯅ ꯃꯤꯑꯣꯏ ꯀꯌꯥ ꯌꯥꯝꯅ ꯁꯤꯍꯟꯈ꯭ꯔꯕꯒꯦ ꯍꯥꯏꯕ ꯆꯞ ꯆꯥꯅ ꯈꯪꯕ ꯉꯝꯗ꯭ꯔꯤ꯫ ꯍꯧꯖꯤꯛ ꯐꯥꯎꯕꯒꯤ ꯑꯣꯏꯅ ꯃꯤꯑꯣꯏ 279 ꯔꯣꯝꯒꯤ ꯃꯔꯥꯏꯕꯛ ꯇꯝꯕ ꯉꯝꯗ꯭ꯔꯤ꯫ ꯃꯤ ꯀꯟꯕ ꯀꯥꯡꯕꯨꯅ ꯑꯀꯟꯕ ꯊꯕꯛ ꯄꯥꯏꯈꯠꯄꯒ ꯂꯣꯏꯅꯅ ꯊꯤ ꯍꯨꯝꯕꯒꯤ ꯊꯕꯛ ꯆꯠꯊꯔꯤ꯫ ꯇꯥꯏꯄꯣ ꯗꯤꯁꯇ꯭ꯔꯤꯛꯀꯤ ꯃꯅꯨꯡ ꯆꯟꯅ ꯂꯩꯕ ꯑꯦꯄꯥꯔꯠꯃꯦꯟꯠ ꯑꯗꯨ ꯃꯩ ꯆꯥꯛꯈꯤꯕꯒ ꯂꯣꯏꯅꯅ ꯁ꯭ꯄꯦꯁꯤꯑꯦꯜ ꯏꯟꯚꯦꯁꯇꯤꯒꯦꯁꯟ ꯇꯤꯝ ꯑꯃ ꯁꯦꯝꯗꯨꯅ ꯊꯤꯒꯠꯂꯒꯅꯤ ꯍꯥꯏꯔꯤ꯫ ꯍꯧꯖꯤꯛ ꯐꯥꯎꯕꯒꯤ ꯑꯣꯏꯅ ꯄꯨꯂꯤꯁꯅ ꯆꯤꯡꯅꯕ ꯃꯤꯑꯣꯏ ꯑꯅꯤ ꯐꯥꯔꯦ ꯍꯥꯏꯔꯤ꯫ ꯗꯤꯁꯇ꯭ꯔꯤꯛ ꯑꯗꯨꯒꯤ ꯋꯥꯡ ꯐꯨꯛ ꯀꯣꯔꯠ ꯀꯝꯄ꯭ꯂꯦꯛꯁꯇ ꯂꯩꯕ ꯔꯦꯁꯤꯗꯦꯟꯁꯤꯌꯦꯜ ꯕ꯭ꯂꯣꯛ ꯅꯤꯄꯥꯟꯒꯤ ꯃꯅꯨꯡꯗ ꯇꯔꯦꯠ ꯃꯩꯅ ꯆꯥꯛꯄ ꯍꯧꯔꯛꯈꯤꯕꯅꯤ ꯍꯥꯏꯔꯤ꯫ ꯊꯧꯗꯣꯛ ꯊꯣꯛꯐꯝꯗ ꯃꯤꯑꯣꯏ 55ꯒꯤ ꯑꯁꯤꯕ ꯍꯛꯆꯥꯡ ꯐꯪꯕ ꯉꯝꯈꯤ, ꯑꯗꯨꯒ ꯃꯤꯑꯣꯏ 100 ꯍꯦꯟꯕꯅ ꯑꯁꯣꯛ ꯑꯄꯟ ꯅꯪꯂꯦ꯫ ꯑꯁꯣꯛꯄ ꯑꯃꯁꯨꯡ ꯂꯩꯈꯤꯗ꯭ꯔꯕ ꯃꯤꯑꯣꯏꯁꯤꯡ ꯑꯗꯨ ꯃꯩꯅ ꯆꯥꯛꯄ ꯑꯃꯁꯨꯡ ꯃꯩ ꯆꯥꯛꯄ ꯑꯗꯨꯗꯒꯤ ꯊꯣꯔꯛꯄ ꯃꯩꯈꯨꯅ ꯃꯔꯝ ꯑꯣꯏꯔꯒ ꯁꯤꯕ ꯑꯃꯁꯨꯡ ꯁꯣꯛꯄꯒꯤ ꯑꯋꯥꯕ ꯃꯥꯌꯣꯛꯅꯈꯤꯕꯅꯤ꯫ ꯃꯩ ꯑꯗꯨ ꯊꯥꯖꯗꯕ ꯃꯑꯣꯡꯗ ꯊꯨꯅ ꯌꯥꯡꯅ ꯁꯟꯗꯣꯔꯛꯈꯤ꯫ ꯃꯗꯨꯒꯤ ꯃꯔꯨꯑꯣꯏꯕ ꯃꯔꯝꯗꯤ ꯑꯦꯄꯥꯔꯠꯃꯦꯟꯠꯁꯤꯡ ꯑꯗꯨꯒꯤ ꯐꯛꯂꯥꯡꯒꯤ ꯁꯔꯨꯛꯁꯤꯡ ꯑꯗꯨ ꯐꯥꯌꯔ ꯔꯦꯖꯤꯁꯇꯦꯟꯁ ꯃꯇꯤꯛ ꯆꯥꯅ ꯍꯥꯞꯇꯕꯅꯅꯤ ꯍꯥꯏꯔꯤ꯫ ꯀꯥ ꯍꯦꯟꯅ ꯃꯩ ꯆꯥꯛꯀꯟꯕ ꯁ꯭ꯇꯥꯏꯔꯣꯐꯣꯝ ꯍꯥꯏꯅ ꯈꯪꯅꯕ ꯄ꯭ꯂꯥꯁꯇꯤꯛ ꯃꯈꯜ ꯑꯃ ꯊꯣꯡꯅꯥꯎꯒꯤ ꯃꯄꯥꯜꯗ ꯂꯤꯐꯠ ꯂꯣꯕꯤ ꯑꯣꯏꯅ ꯁꯤꯖꯤꯟꯅꯕ ꯊꯦꯡꯅꯩ꯫ ꯑꯗꯨꯝ ꯑꯣꯏꯅꯃꯛ, ꯕ꯭ꯂꯣꯛ ꯑꯗꯨꯗ ꯂꯩꯕ ꯇꯥꯋꯔ ꯑꯃꯗꯤ ꯃꯩ ꯆꯥꯛꯄ ꯉꯝꯍꯧꯈꯤꯗꯦ꯫ ꯄꯨꯂꯤꯁꯀꯤ ꯄꯥꯎ ꯃꯇꯨꯡ ꯏꯟꯅ ꯑꯦꯄꯥꯔꯠꯃꯦꯟꯠꯁꯤꯡ ꯑꯗꯨ ꯁꯥꯕ ꯀꯟꯁꯇ꯭ꯔꯛꯁꯟ ꯀꯝꯄꯦꯅꯤꯁꯤꯡꯅ ꯃꯩ ꯆꯥꯛꯀꯟꯕ ꯁ꯭ꯇꯥꯏꯔꯣꯐꯣꯝ ꯍꯥꯏꯕ ꯄ꯭ꯂꯥꯁꯇꯤꯛ ꯃꯈꯜ ꯑꯗꯨ ꯁꯤꯖꯤꯟꯅꯔꯝꯕ ꯌꯥꯏ ꯍꯥꯏꯔꯤ꯫ ꯊꯣꯡꯅꯥꯎꯁꯤꯡ ꯑꯗꯨ ꯑꯃꯨꯛ ꯍꯟꯅ ꯁꯦꯝꯖꯤꯟ ꯁꯥꯖꯤꯟꯅꯕ ꯑꯀꯟꯕ ꯊꯕꯛ ꯄꯥꯏꯈꯠꯈ꯭ꯔꯦ꯫ ꯍꯣꯡꯀꯣꯡ ꯂꯩꯉꯥꯛꯅ ꯔꯦꯁꯤꯗꯦꯟꯁꯤꯌꯦꯜ ꯀ꯭ꯂꯁꯇꯔ ꯈꯨꯗꯤꯡꯃꯛ ꯌꯦꯡꯁꯤꯟꯅꯕ ꯑꯣꯔꯗꯔ ꯊꯣꯛꯈ꯭ꯔꯦ꯫ ꯃꯅꯤꯡ ꯇꯝꯕ ꯏꯟꯚꯦꯁꯇꯤꯒꯦꯁꯟ ꯇꯤꯝ ꯑꯃ ꯁꯦꯝꯗꯨꯅ ꯊꯤꯒꯠꯅꯕꯁꯨ ꯈꯪꯍꯟꯈ꯭ꯔꯦ ꯍꯥꯏꯔꯤ꯫ ꯑꯃꯦꯔꯤꯀꯥꯒꯤ ꯋꯥꯏꯠ ꯍꯥꯎꯁ ꯃꯅꯥꯛꯇ ꯅꯣꯡꯃꯩ ꯀꯥꯞꯁꯤꯜꯂꯛꯄꯗꯒꯤ ꯅꯦꯁꯅꯦꯜ ꯒꯥꯔꯗ ꯑꯅꯤ ꯁꯣꯛꯂꯦ꯫ ꯑꯃꯦꯔꯤꯀꯥꯒꯤ ꯋꯥꯏꯠ ꯍꯥꯎꯁ ꯃꯅꯥꯛꯇ ꯅꯣꯡꯃꯩ ꯀꯥꯞꯅꯕꯒꯤ ꯊꯧꯗꯣꯛ ꯑꯃꯗ ꯅꯦꯁꯅꯦꯜ ꯒꯥꯔꯗ ꯑꯅꯤ ꯐꯤꯕꯝ ꯂꯨꯅ ꯁꯣꯛꯂꯦ꯫ ꯊꯧꯗꯣꯛ ꯑꯁꯤ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯂꯩꯔꯤꯕ ꯋꯥꯏꯠ ꯍꯥꯎꯁꯄꯨ ꯉꯥꯛ ꯁꯦꯟꯕꯒꯤ ꯊꯕꯛ ꯇꯧꯔꯤꯕ ꯅꯦꯁꯅꯦꯜ ꯒꯥꯔꯗꯁꯤꯡ ꯇꯝꯅ ꯃꯁꯛ ꯈꯪꯗꯕ ꯃꯤꯑꯣꯏ ꯑꯃꯅ ꯅꯣꯡꯃꯩ ꯀꯥꯞꯁꯤꯜꯂꯛꯄꯗꯒꯤ ꯊꯣꯛꯈꯤꯕꯅꯤ ꯍꯥꯏꯔꯤ꯫ FIBꯒꯤ ꯄ꯭ꯔꯤꯂꯤꯃꯤꯅꯔꯤ ꯏꯟꯚꯦꯁꯇꯤꯒꯦꯁꯟꯒꯤ ꯃꯇꯨꯡ ꯏꯟꯅ ꯅꯣꯡꯃꯩ ꯀꯥꯞꯄꯗ ꯆꯦꯟꯅꯕꯅꯤ ꯍꯥꯏꯕ ꯃꯤꯑꯣꯏ ꯑꯃ ꯐꯥꯔꯦ꯫ ꯃꯍꯥꯛ ꯑꯐꯒꯥꯟ ꯃꯆꯥꯅꯤ ꯍꯥꯏꯔꯤ꯫ ꯑꯦꯖꯦꯟꯁꯤ ꯑꯁꯤꯅ ꯃꯈꯥ ꯇꯥꯅ ꯊꯧꯗꯣꯛ ꯑꯁꯤ ꯇꯦꯔꯣꯔꯤꯁ ꯑꯣꯔꯒꯅꯥꯏꯖꯦꯁꯟꯁꯤꯡꯒ ꯃꯔꯤ ꯂꯩꯅꯕ꯭ꯔꯥ ꯍꯥꯏꯕꯗꯨ ꯃꯈꯥ ꯇꯥꯅ ꯊꯤꯖꯤꯜꯂꯤ꯫ ꯊꯧꯗꯣꯛ ꯑꯁꯤꯒꯤ ꯃꯇꯨꯡ ꯇꯥꯔꯛꯄ ꯑꯣꯏꯅ ꯄ꯭ꯔꯁꯤꯗꯦꯟꯠ ꯗꯣꯅꯥꯜꯗ ꯇ꯭ꯔꯝꯞꯅ ꯋꯥꯁꯤꯡꯇꯟ DCꯗ ꯑꯍꯦꯟꯕ ꯅꯦꯁꯅꯦꯜ ꯒꯥꯔꯗ 500 ꯊꯝꯅꯕ ꯋꯥꯔꯦꯞ ꯂꯧꯈ꯭ꯔꯦ ꯍꯥꯏꯔꯤ꯫ ꯁꯦꯀ꯭ꯌꯨꯔꯤꯇꯤ ꯐꯣꯔꯁꯅ ꯆꯥꯏꯜꯗ ꯄ꯭ꯔꯣꯇꯦꯁꯇꯔ ꯀꯌꯥ ꯇꯝꯊꯤꯅ ꯐꯨꯕꯒꯤ ꯃꯥꯌꯣꯛꯇ MCPCRꯅ ꯑꯦꯗꯚꯥꯏꯖꯔꯤ ꯏꯁꯨ ꯇꯧꯈ꯭ꯔꯦ꯫ ꯁ꯭ꯇꯦꯠ ꯑꯁꯤꯗ ꯍꯟꯗꯛ ꯊꯣꯛꯈꯤꯕ ꯊꯧꯗꯣꯛ ꯋꯥꯊꯣꯛ ꯀꯌꯥ ꯂꯥꯛꯁꯤꯟꯅꯕ ꯍꯣꯠꯅꯕꯗ ꯆꯥꯏꯜꯗ ꯄ꯭ꯔꯣꯇꯦꯁꯇꯔ ꯀꯌꯥ ꯇꯝꯊꯤꯅ ꯐꯨ ꯆꯩꯕꯒꯤ ꯊꯧꯑꯣꯡ ꯀꯌꯥ ꯆꯠꯊꯗꯨꯅ ꯑꯁꯣꯛ ꯑꯄꯟ ꯅꯪꯍꯟꯈꯤꯕ ꯀꯌꯥ ꯑꯗꯨꯒꯤ ꯃꯥꯌꯣꯛꯇ ꯉꯁꯤ Manipur Commission for Protection of Child Right, MCPCRꯒꯤ ꯃꯥꯏꯀꯩꯗꯒꯤ ꯁꯦꯀ꯭ꯌꯨꯔꯤꯇꯤ ꯐꯣꯔꯁ ꯑꯃꯁꯨꯡ ꯑꯦꯗꯃꯤꯅꯤꯁꯇ꯭ꯔꯦꯇꯤꯚ ꯑꯣꯊꯣꯔꯤꯇꯤꯗ ꯑꯀꯟꯕ ꯑꯦꯗꯚꯥꯏꯖꯔꯤ ꯏꯁꯨ ꯇꯧꯈ꯭ꯔꯦ ꯍꯥꯏꯔꯤ꯫ ꯀꯃꯤꯁꯟꯒꯤ ꯃꯥꯏꯀꯩꯗꯒꯤ ꯃꯈꯥ ꯇꯥꯅ ꯍꯥꯏꯔꯤꯕꯅ, ꯍꯟꯗꯛꯇ ꯊꯣꯛꯈꯤꯕ ꯊꯧꯗꯣꯛ ꯋꯥꯊꯣꯛꯁꯤꯡ, ꯃꯔꯨꯑꯣꯏꯅ ꯄꯨꯈꯥꯎꯗ ꯆꯠꯊꯈꯤꯕ ꯄ꯭ꯔꯣꯇꯦꯁ ꯃꯅꯨꯡꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯆꯍꯤ ꯅꯧꯔꯤꯕ ꯑꯉꯥꯡ ꯀꯌꯥ ꯂꯥꯊꯤ ꯆꯥꯔꯖ ꯇꯧꯗꯨꯅ ꯑꯁꯣꯛ ꯑꯄꯟ ꯅꯪꯍꯟꯈꯤꯕ, ꯍꯛꯆꯥꯡꯒꯤ ꯃꯔꯨꯑꯣꯏꯕ ꯃꯐꯝ ꯀꯌꯥꯗ ꯑꯦꯁꯣꯜꯠ ꯇꯧꯈꯤꯕ ꯑꯃꯁꯨꯡ ꯇꯤꯌꯥꯔ ꯒ꯭ꯌꯥꯁ ꯀꯥꯞꯄꯒꯤ ꯊꯧꯗꯣꯛꯇ ꯃꯍꯩꯔꯣꯏ ꯅꯨꯄꯤ ꯃꯆꯥ ꯀꯌꯥ ꯑꯃ ꯋꯥꯟꯊꯗꯨꯅ ꯑꯁꯣꯛ ꯑꯄꯟ ꯅꯪꯈꯤꯕꯒꯤ ꯊꯧꯗꯣꯛ ꯑꯗꯨ Manipur Commission for Protection of Child Rightsꯀꯤ ꯃꯥꯏꯀꯩꯗꯒꯤ ꯌꯥꯝꯅ ꯍꯛꯆꯤꯟꯅ ꯂꯧꯏ꯫ ꯀꯃꯤꯁꯟꯒꯤ ꯆꯦꯌꯔꯄꯥꯔꯁꯟ ꯀꯩꯁꯥꯝ ꯄ꯭ꯔꯗꯤꯞ ꯀꯨꯃꯥꯔꯅ ꯐꯣꯡꯗꯣꯛꯈꯤꯕꯗ, ꯑꯁꯤꯒꯨꯝꯕ ꯀꯥ ꯍꯦꯟꯕ ꯊꯧꯑꯣꯡꯁꯤꯡ ꯑꯁꯤ ꯏꯟꯇꯔꯅꯦꯁꯅꯦꯜ ꯆꯥꯏꯜꯗ ꯔꯥꯏꯠꯁ ꯅꯣꯔꯝꯁ ꯑꯃꯁꯨꯡ ꯆꯥꯏꯜꯗ ꯄ꯭ꯔꯣꯇꯦꯛꯁꯟꯒꯤ ꯂꯩꯔꯤꯕ ꯂꯣꯁꯤꯡ ꯑꯗꯨ ꯚꯥꯏꯑꯣꯂꯦꯠ ꯇꯧꯕꯅꯤ꯫ ꯃꯔꯝ ꯑꯗꯨꯅ ꯑꯦꯖꯦꯟꯁꯤ ꯈꯨꯗꯤꯡꯃꯛꯅ ꯖꯨꯚꯦꯅꯥꯏꯜ ꯖꯁꯇꯤꯁ ꯑꯦꯛ 2015 ꯑꯃꯁꯨꯡ UN Convention of the Rights of Child, UNCRCꯒꯤ ꯃꯇꯨꯡ ꯏꯟꯅ ꯑꯉꯥꯡꯁꯤꯡꯗ ꯍꯤꯡꯁꯥꯒꯤ ꯊꯧꯑꯣꯡꯁꯤꯡ ꯆꯠꯊꯕ ꯊꯤꯡꯅꯕ, ꯀꯥ ꯍꯦꯟꯕ ꯊꯧꯑꯣꯡꯁꯤꯡ ꯆꯠꯊꯗꯅꯕ ꯑꯃꯗꯤ ꯑꯁꯤꯒꯨꯝꯕ ꯀꯥ ꯍꯦꯟꯕ ꯊꯧꯑꯣꯡꯁꯤꯡ ꯑꯁꯤ ꯏꯟꯇꯔꯅꯦꯁꯅꯦꯜ ꯆꯥꯏꯜ ꯔꯥꯏꯠꯁ ꯅꯣꯔꯝꯁ ꯑꯃꯁꯨꯡ ꯆꯥꯏꯜ ꯄ꯭ꯔꯣꯇꯦꯛꯁꯟꯒꯤ ꯂꯩꯔꯤꯕ ꯂꯣꯁꯤꯡ ꯑꯗꯨ ꯚꯥꯏꯑꯣꯂꯦꯠ ꯇꯧꯕꯅꯤ꯫ ꯃꯔꯝ ꯑꯗꯨꯅ ꯑꯦꯖꯦꯟꯁꯤ ꯈꯨꯗꯤꯡꯃꯛꯅ ꯖꯨꯚꯦꯅꯥꯏꯜ ꯖꯁꯇꯤꯁ ꯑꯦꯛ 2015 ꯑꯃꯁꯨꯡ UN Convention on the Rights of the Child, UNCRCꯒꯤ ꯃꯇꯨꯡ ꯏꯟꯅ ꯑꯉꯥꯡꯁꯤꯡꯗ ꯍꯤꯡꯁꯥꯒꯤ ꯊꯧꯑꯣꯡꯁꯤꯡ ꯆꯠꯊꯕ ꯊꯤꯡꯅꯕ ꯑꯃꯗꯤ ꯀꯥ ꯍꯦꯟꯕ ꯊꯧꯑꯣꯡꯁꯤꯡ ꯆꯠꯊꯗꯅꯕ, ꯆꯍꯤ ꯅꯧꯔꯤꯕ ꯑꯉꯥꯡꯁꯤꯡꯅ ꯁꯥꯟꯇꯤ ꯑꯣꯏꯕ ꯃꯑꯣꯡꯗ ꯃꯈꯣꯏꯒꯤ ꯑꯅꯤꯡꯕ ꯑꯄꯥꯝꯕꯁꯤꯡ ꯑꯗꯨ ꯐꯣꯡꯗꯣꯛꯆꯅꯕꯒꯤ ꯍꯛ ꯂꯩ꯫ ꯃꯔꯝ ꯑꯗꯨꯅ ꯃꯈꯣꯏꯁꯤꯡ ꯑꯗꯨꯅ ꯄꯕ꯭ꯂꯤꯛ ꯒꯦꯗꯔꯤꯡ ꯆꯠꯊꯔꯤꯉꯩ ꯃꯇꯝꯗ ꯃꯈꯜ ꯑꯃꯠꯇꯒꯤ ꯀꯥ ꯍꯦꯟꯕ ꯊꯧꯑꯣꯡꯁꯤꯡ ꯆꯠꯊꯔꯣꯏꯗꯕꯅꯤ ꯑꯃꯁꯨꯡ ꯃꯈꯣꯏꯕꯨ ꯉꯥꯛꯄꯤ ꯁꯦꯟꯕꯤꯒꯗꯕꯅꯤ꯫ ꯁ꯭ꯇꯦꯠ ꯑꯁꯤꯗ ꯍꯧꯖꯤꯛ ꯇꯪꯗꯨ ꯂꯩꯇꯥꯗꯕ ꯐꯤꯕꯝ ꯑꯃ ꯂꯩꯔꯤꯉꯩ ꯃꯔꯛ ꯑꯁꯤꯗ ꯃꯈꯣꯏꯕꯨ ꯑꯦꯟꯇꯤ ꯁ꯭ꯇꯦꯠ ꯑꯦꯛꯇꯤꯚꯤꯁ ꯑꯣꯏꯅ ꯂꯥꯟꯅ ꯂꯧꯔꯣꯏꯗꯕꯅꯤ꯫ ꯁ꯭ꯇꯦꯠ ꯑꯁꯤꯗ ꯍꯤꯡꯁꯥꯒꯤ ꯊꯧꯑꯣꯡꯁꯤꯡ ꯆꯠꯊꯔꯛꯈꯤꯕ ꯁꯥꯡꯂꯤꯕ ꯆꯍꯤ 2.5ꯔꯣꯝ ꯍꯦꯜꯂꯕ ꯃꯇꯝ ꯑꯁꯤꯗ ꯈ꯭ꯋꯥꯏꯗꯒꯤ ꯀꯥ ꯍꯦꯟꯅ ꯈꯨꯗꯣꯡꯊꯤꯕ ꯃꯥꯌꯣꯛꯅꯔꯤꯕꯁꯤ ꯆꯍꯤ ꯅꯧꯔꯤꯕ ꯑꯉꯥꯡꯁꯤꯡꯅꯤ꯫ ꯁ꯭ꯇꯦꯠ ꯑꯁꯤꯒꯤ ꯆꯤꯡ ꯑꯃꯁꯨꯡ ꯇꯝꯄꯥꯛꯀꯤ ꯗꯤꯁꯇ꯭ꯔꯤꯛ ꯇꯔꯦꯠꯇ Mental Health and Psychological Care Clinicꯅ ꯆꯠꯊꯈꯤꯕ ꯁꯔꯚꯦ ꯑꯃꯗ ꯐꯪꯕ ꯐꯥꯏꯟꯗꯤꯡꯒꯤ ꯃꯇꯨꯡ ꯏꯟꯅ, ꯑꯉꯥꯡ ꯆꯥꯗ 30ꯗꯒꯤ 35 ꯐꯥꯎꯕꯗꯤ ꯍꯦꯟꯅ ꯑꯔꯨꯕ ꯃꯦꯟꯇꯦꯜ ꯍꯦꯜꯊ ꯏꯁꯨꯁꯤꯡ ꯃꯥꯌꯣꯛꯅꯔꯤ꯫ ꯃꯔꯝ ꯑꯗꯨꯅ ꯁꯦꯀ꯭ꯌꯨꯔꯤꯇꯤ ꯐꯣꯔꯁꯀꯤ ꯃꯥꯏꯀꯩꯗꯒꯤ ꯏꯔꯥꯡ ꯂꯥꯛꯁꯤꯟꯕꯗ ꯆꯍꯤ ꯅꯧꯔꯤꯕ ꯑꯉꯥꯡꯁꯤꯡꯗ ꯂꯥꯊꯤ ꯆꯥꯔꯖ ꯇꯧꯕ, ꯇꯤꯌꯥꯔ ꯒ꯭ꯌꯥꯁ ꯀꯥꯞꯄ ꯅꯠꯇ꯭ꯔꯒ ꯐꯤꯖꯤꯀꯦꯜ ꯐꯣꯔꯁꯁꯤꯡ ꯌꯥꯔꯤꯃꯈꯩ ꯁꯤꯖꯤꯟꯅꯗꯅꯕ ꯑꯦꯗꯚꯥꯏꯁ ꯇꯧꯔꯤ꯫ ꯂꯣ ꯑꯦꯟꯐꯣꯔꯁꯃꯦꯟꯠ ꯑꯃꯁꯨꯡ ꯁꯦꯀ꯭ꯌꯨꯔꯤꯇꯤ ꯐꯣꯔꯁꯁꯤꯡꯅ ꯆꯥꯏꯜ ꯁꯦꯟꯇꯔꯁꯤꯡꯒ ꯄꯥꯎ ꯐꯥꯎꯅꯗꯨꯅ ꯆꯍꯤ ꯅꯧꯔꯤꯕ ꯑꯉꯥꯡꯁꯤꯡꯒ ꯏꯟꯇꯔꯦꯛꯁꯟ ꯆꯠꯊꯕꯗ ꯃꯈꯣꯏꯕꯨ ꯌꯥꯔꯤꯕ ꯃꯈꯩ ꯑꯁꯣꯏ ꯑꯉꯥꯝ ꯊꯣꯛꯍꯟꯗꯅꯕ ꯃꯥꯏꯀꯩꯗ ꯃꯤꯠꯌꯦꯡ ꯊꯝꯗꯨꯅ ꯊꯕꯛ ꯆꯠꯊꯒꯗꯕꯅꯤ꯫ ꯂꯣꯏꯅꯅ ꯑꯉꯥꯡꯁꯤꯡꯅ ꯑꯁꯣꯏ ꯑꯉꯥꯝ ꯌꯥꯎꯗꯅ ꯃꯌꯨꯝꯗ ꯍꯟꯕ ꯉꯝꯅꯕ ꯍꯧꯖꯤꯛ ꯊꯣꯛꯂꯤꯕ ꯀ꯭ꯔꯥꯏꯁꯤꯁ ꯑꯁꯤ ꯑꯊꯨꯕꯗ ꯁꯥꯟꯇꯤ ꯑꯣꯏꯕ ꯃꯑꯣꯡꯗ ꯋꯥꯔꯣꯏꯁꯤꯟ ꯄꯨꯔꯛꯅꯕ ꯃꯔꯤ ꯂꯩꯅꯕꯁꯤꯡꯗ ꯑꯄꯤꯜ ꯇꯧꯔꯤ ꯍꯥꯏꯔꯤ꯫